ꯍꯥꯏ, ꯃꯌꯥꯝ ꯄꯨꯝꯅꯃꯛꯄꯨ ꯈꯨꯔꯨꯝꯖꯔꯤ꯫ ꯑꯩꯅ Q&A ꯑꯃ ꯇꯧꯁꯦꯅ ꯍꯥꯏꯕꯗ ꯃꯌꯥꯝꯅ ꯅꯨꯡꯁꯤ ꯅꯨꯡꯁꯤꯕ ꯀꯣꯏꯁꯟ ꯃꯌꯥꯝ ꯑꯃ ꯍꯪꯕꯤꯔꯛꯄꯗꯣ, ꯑꯗꯨꯒꯤ ꯑꯟꯁꯔꯗꯣ ꯄꯤꯔꯒꯦꯅ ꯉꯥꯏꯔꯕꯅꯤ ꯉꯁꯤꯗꯤ꯫ ꯑꯗꯣ ꯑꯩꯒꯤ 10Kꯁꯨ ꯌꯧꯈ꯭ꯔꯦ꯫ ꯑꯗꯨꯒꯤ ꯁꯨꯡꯁꯣꯏ ꯁꯣꯏꯗꯅ ꯌꯥꯝ ꯑꯊꯨꯕꯤꯗ ꯒꯤꯐ ꯑꯋꯦ ꯑꯃ ꯇꯧꯖꯒꯅꯤ꯫ ꯑꯗꯨꯒꯤꯁꯨ ꯍꯣꯔꯦꯟ ꯂꯥꯁꯇ ꯍꯥꯏꯔꯛꯀꯦ꯫ ꯑꯩ ꯐꯖꯅ ꯍꯩꯕꯗꯤ ꯅꯠꯇꯦꯕ, ꯑꯗꯨꯗꯨꯅꯅꯦ ꯑꯩꯅ ꯊꯣꯛꯄ ꯑꯩꯒꯤ ꯀꯣꯛꯇ ꯂꯥꯛꯄꯗꯨꯅꯦꯕ ꯑꯩꯅ ꯇꯧꯔꯤꯁꯦ꯫ ꯑꯗꯣ ꯃꯌꯥꯝ ꯍꯥꯏꯗꯤ ꯃꯅꯤꯡ ꯃꯃꯥꯡ ꯑꯣꯟꯅꯔꯁꯨ, ꯁꯣꯏꯈ꯭ꯔꯁꯨ ꯂꯥꯟꯈ꯭ꯔꯁꯨ ꯉꯥꯛꯄꯤꯌꯨ꯫ ꯑꯩ Q&Aꯗꯣ ꯀꯣꯏꯁꯟꯗꯣ ꯄꯥꯔ ꯄꯥꯔꯒ ꯑꯩ ꯑꯟꯁꯔꯗꯣ ꯄꯤꯔꯛꯀꯦꯀꯣ꯫ ꯌꯦꯡꯃꯤꯟꯅꯔꯁꯦ꯫ ꯀꯣꯏꯁꯟꯁꯦ ꯌꯥꯝ ꯌꯥꯝꯃꯦꯕꯀꯣ, ꯑꯗꯣ ꯍꯥꯏꯕꯗꯤ ꯃꯥꯟꯅ ꯃꯥꯟꯅꯕꯗꯨꯗꯤ ꯑꯗꯨꯝ ꯀꯩꯅꯣ ꯇꯧꯔꯒꯦ꯫ ꯁꯥꯎꯕꯝ ꯇꯌꯥꯜꯁꯅꯥ ꯗꯦꯕꯤ, ꯆꯦꯅ ꯈ꯭ꯋꯥꯏꯗꯒꯤ ꯄꯥꯝꯖꯕ ꯃꯆꯨꯁꯦ ꯀꯔꯤꯅꯣ? ꯑꯗꯨꯒ ꯆꯦꯅ ꯌꯥꯝ ꯄꯥꯝꯖꯕ ꯐꯤꯂꯝ ꯑꯦꯛꯇꯔ ꯑꯦꯛꯇ꯭ꯔꯦꯁ ꯑꯃꯃꯝ ꯍꯥꯏꯕꯤꯔꯝꯃꯣ꯫ ꯆꯦꯅ ꯊꯣꯡꯕ ꯏꯟꯁꯥꯡꯒꯤ ꯃꯊꯦꯜꯗ ꯆꯦꯒꯤ ꯍꯁꯕꯦꯟꯅ ꯈ꯭ꯋꯥꯏꯗꯒꯤ ꯄꯥꯝꯅ ꯆꯥꯕ ꯀꯔꯤꯅꯣꯅ ꯍꯥꯏꯌꯦꯕꯀꯣ꯫ ꯏꯅꯥꯎꯅꯨꯄꯤ, ꯌꯥꯝ ꯅꯨꯡꯁꯤꯌꯦ ꯅꯣꯏꯅ ꯁꯨꯃꯥꯏꯅꯒ, ꯍꯥꯏꯕꯗꯤ ꯑꯩꯅꯒ ꯀꯣꯏꯁꯟ ꯈꯔ ꯍꯪꯕꯤꯔꯛꯑꯣ ꯀꯥꯏꯅꯒ ꯍꯥꯏꯕꯗꯣ, ꯅꯣꯏꯅ ꯀꯣꯏꯁꯟꯒ ꯇꯧꯕꯤꯔꯛꯄꯁꯦ ꯑꯩꯒꯤꯗꯤ ꯑꯍꯥꯟꯕ ꯐꯥꯔꯁ ꯇꯥꯏꯝꯅꯤꯅꯅꯦ, ꯌꯥꯝ ꯅꯨꯡꯉꯥꯏꯕ ꯄꯣꯛꯑꯦꯕꯀꯣ꯫ ꯑꯩꯁꯦ ꯈꯔ ꯂꯥꯎꯅ ꯉꯥꯡꯒꯦ, ꯍꯥꯏꯗꯤ ꯃꯥꯏꯛ ꯅꯨꯡ ꯂꯩꯇꯕꯅꯤꯅꯅꯦ, ꯑꯗꯨꯝ ꯁꯨꯃꯥꯏꯅ ꯐꯣꯟꯒ ꯀꯅꯦꯛ ꯇꯧꯅꯕꯅꯤꯅꯅꯦ, ꯑꯗꯨꯒꯤꯅꯦꯕ꯫ ꯃꯆꯨꯁꯦ, ꯑꯩꯅ ꯈ꯭ꯋꯥꯏꯗꯩ ꯄꯥꯝꯖꯕ ꯃꯆꯨꯁꯦ ꯈꯔ ꯏꯪꯇꯛ ꯇꯧꯕ ꯃꯆꯨ, ꯍꯥꯏꯗꯤ ꯂꯣꯏꯅꯃꯛ ꯌꯥꯏ, ꯑꯗꯨꯝ ꯑꯩꯉꯣꯟꯗ ꯆꯥꯅꯕ ꯃꯆꯨꯗꯣ ꯑꯗꯨ ꯑꯗꯨꯝ ꯑꯩ ꯑꯗꯨꯝ ꯄꯥꯝꯃꯦ꯫ ꯁꯤꯃꯛꯅꯦ ꯍꯥꯏꯕꯗꯤ ꯂꯩꯇꯦ꯫ ꯍꯣꯏ, ꯋꯥꯏꯠꯁꯨ ꯄꯥꯝꯃꯦ ꯄꯥꯝꯕꯗꯤ꯫ ꯑꯗꯨꯒ ꯆꯦꯅ ꯊꯣꯡꯕ ꯑꯦꯟꯖꯥꯡꯒꯤ ꯃꯊꯦꯜꯗ ꯆꯦꯒꯤ ꯍꯁꯕꯦꯟꯅ ꯈ꯭ꯋꯥꯏꯗꯒꯤ ꯄꯥꯝꯅ ꯆꯥꯕꯁꯦ ꯀꯔꯤꯅꯣꯌꯦ? ꯃꯥꯗꯤ ꯈꯪꯗꯦꯗ, ꯑꯩꯅꯕꯨ ꯊꯣꯡꯉꯗꯤ ꯍꯥꯎꯋꯦꯅ ꯑꯗꯨꯝ ꯆꯥꯏ꯫ ꯑꯁꯦꯡꯕꯩꯅꯦ꯫ ꯈꯪꯗꯦ, ꯑꯗꯨꯝ ꯆꯥꯏꯌꯦꯕꯀꯣ꯫ ꯑꯗꯨꯕꯨ ꯃꯥ ꯁꯥꯅꯗꯤ ꯈꯔ ꯄꯥꯝꯃꯦ, ꯍꯥꯏꯗꯤ ꯅꯣꯟ ꯚꯦꯖꯁꯦ ꯈꯔ ꯄꯥꯝꯃꯦꯕ꯫ ꯅꯣꯟ ꯚꯦꯖꯇꯤ ꯃꯥꯒꯤ ꯐꯦꯚꯣꯔꯥꯏꯠ ꯑꯣꯏ꯫ ꯑꯗꯨꯅ ꯑꯌꯥꯝꯕ ꯃꯇꯝꯗ ꯑꯩꯈꯣꯏ ꯏꯃꯨꯡꯗꯁꯨ ꯅꯣꯟ ꯚꯦꯖꯁꯦ ꯊꯣꯡꯉꯦ꯫ ꯑꯗꯣ ꯃꯔꯛ ꯃꯔꯛꯇ ꯀꯥꯡꯁꯣꯏꯒ ꯊꯣꯡꯕꯗꯗꯤꯅꯦ, ꯃꯥ ꯈꯔ ꯀꯞꯀꯦ ꯀꯞꯀꯦ ꯇꯧꯋꯦ꯫ ꯑꯗꯨꯒ ꯆꯦꯒ ꯏꯇꯩꯒꯁꯦ ꯆꯍꯤ ꯀꯌꯥ ꯅꯨꯡꯁꯤꯅꯔꯒ ꯊꯨꯡꯅꯔꯛꯈꯤꯅꯣ? ꯑꯗꯨꯒ ꯑꯍꯥꯟꯕ ꯊꯦꯡꯅꯈꯤꯕ ꯃꯐꯝ, ꯊꯧꯗꯣꯛꯀꯁꯨ ꯁꯝꯂꯞꯅ ꯍꯥꯏꯕꯤꯔꯛꯑꯣ ꯆꯦ ꯍꯥꯏ꯫ ꯃꯦꯂꯣꯗꯤ ꯂꯩꯇꯥꯡꯊꯦꯝꯅ ꯍꯪꯕꯤꯔꯛꯄꯅꯤ꯫ ꯃꯦꯂꯣꯗꯤ ꯂꯩꯇꯥꯡꯊꯦꯝ, ꯅꯆꯦ ꯈꯨꯝꯖꯔꯛꯀꯦ꯫ ꯁꯤꯁꯦ, ꯏꯕꯥꯅꯤꯁꯦ ꯆꯍꯤ 2 ꯈꯔ ꯍꯦꯟꯅ ꯅꯨꯡꯁꯤꯅꯔꯛꯑꯦ꯫ ꯑꯗꯨꯒ ꯏꯕꯥꯅꯤꯅ ꯈ꯭ꯋꯥꯏꯗꯒꯤ ꯏꯍꯥꯟ ꯍꯥꯟꯅ ꯊꯦꯡꯅꯈ꯭ꯔꯤꯁꯦ, ꯐꯤꯂꯝ ꯑꯃꯨꯕ ꯀꯨꯟꯗꯣꯅ ꯐꯤꯂꯝ ꯑꯃ ꯅꯝꯃꯦꯕꯀꯣ, ꯃꯥꯂꯣꯝꯗ꯫ ꯑꯗꯨ ꯅꯝꯕꯗ ꯑꯩꯅ ꯍꯦꯔꯣꯏꯟꯗꯨꯒꯤ ꯃꯅꯝꯃ ꯁꯥꯏꯌꯦꯕꯀꯣ꯫ ꯑꯗꯨꯝ ꯀꯥꯟꯗ ꯂꯩꯁꯥꯕꯤ ꯑꯣꯏꯔꯤ꯫ ꯑꯗꯨꯒ ꯃꯥꯅ, ꯍꯥꯏꯗꯤ, ꯍꯦꯔꯣ ꯑꯣꯏꯕ ꯍꯥꯏꯇꯥꯔꯦ ꯐꯤꯂꯝꯗꯨꯒꯤ꯫ ꯁꯦꯀꯦꯟ ꯍꯦꯔꯣ ꯑꯣꯏꯕ ꯍꯥꯏꯇꯥꯔꯦ꯫ ꯑꯗꯨꯗꯒꯤ ꯇꯧꯔꯒ ꯁꯨꯝ, ꯍꯥꯏꯗꯤ, ꯊꯦꯡꯅꯈꯤꯕꯅꯦ ꯑꯗꯨꯒꯤ ꯅꯨꯃꯤꯠꯇꯨꯗ꯫ ꯑꯗꯨꯒ ꯃꯥꯅ ꯑꯩꯁꯦ ꯄꯥꯝꯕꯒꯨꯝ ꯇꯧꯈꯤꯕ ꯖꯥꯠꯅꯤ꯫ ꯃꯥꯅꯅꯦ, ꯅꯝꯕꯔ ꯀꯩꯀꯥ ꯑꯦꯛꯁꯆꯦꯟꯖ ꯇꯧꯅꯔꯒ, ꯑꯗꯒꯤ ꯁꯨꯝ ꯃꯥꯅ ꯄꯥꯎ ꯐꯥꯎꯔꯛꯄ ꯈꯣꯠꯄ ꯁꯨꯝ ꯍꯧꯔꯛꯑꯦꯕꯀꯣ꯫ ꯑꯗꯒꯤ ꯑꯗꯨꯝ ꯈꯪꯅꯈꯤꯕꯅꯦ ꯏꯕꯥꯅꯤꯁꯦ꯫ ꯈꯪꯅꯈ꯭ꯔꯀꯥꯟꯗ 2020ꯗ ꯂꯨꯍꯣꯡꯉꯦ꯫ ꯁꯤꯅꯤ, ꯀꯃꯥꯏ ꯍꯥꯏꯗꯣꯏꯅꯣ ꯈꯪꯗꯦ꯫ ꯑꯗꯨꯃꯥꯏꯅ ꯊꯦꯡꯅꯈꯤꯕꯅꯦ ꯐꯤꯂꯝ ꯅꯝꯐꯝꯗꯒꯤ ꯍꯥꯏꯇꯥꯔꯦ꯫ ꯆꯅꯨ ꯃꯉꯥꯡꯅ ꯍꯪꯕꯤꯔꯛꯑꯦꯀꯣ, "ꯑꯩꯅ ꯆꯦꯗ ꯉꯥꯎꯖꯔꯤꯁꯦ ꯆꯦꯒꯤ ꯐꯤꯂꯝ ꯀꯣꯛꯆꯥꯛꯄꯤ ꯂꯩꯁꯥꯕꯤꯗꯣ, ꯑꯗꯨꯗꯒꯤꯅꯦ꯫ ꯌꯥꯝꯅꯁꯨ ꯅꯨꯡꯉꯥꯏ, ꯌꯥꯝꯅꯁꯨ ꯅꯣꯛꯅꯤꯡꯉꯦ꯫ ꯑꯗꯣ ꯆꯦ, ꯆꯦꯒꯤ ꯍꯁꯕꯦꯟꯗꯣ ꯀꯩ ꯊꯕꯛ ꯇꯧꯒꯦ? ꯃꯥꯒꯤ ꯑꯦꯜꯕꯝ ꯌꯥꯝ ꯅꯨꯡꯁꯤꯕ, ꯑꯩꯅ ꯌꯥꯝ ꯄꯥꯝꯖꯈꯤꯕ ꯑꯃ ꯂꯩꯕꯅꯦ, ꯑꯩꯒꯤ ꯏꯃꯥꯡꯗ ꯐꯝꯂꯒ ꯇꯧꯕ, ꯐꯝꯂꯒ ꯅꯪꯅ ꯇꯧꯕꯗꯣ ꯌꯥꯝ ꯅꯨꯡꯁꯤꯕꯅꯦ ꯏꯁꯩꯗꯣ꯫ ꯑꯗꯣ ꯆꯦꯒꯤ ꯑꯦꯜꯕꯝꯒꯨꯝꯕ ꯐꯤꯂꯝꯒꯨꯝꯕ ꯆꯦꯅ ꯀꯨꯝꯕꯤꯕ ꯀꯩꯗꯣ ꯔꯤꯌꯦꯛꯁꯟ ꯇꯧꯔꯛꯑꯣ ꯅꯣꯡꯃ, ꯐꯨꯜ ꯁꯞꯄꯣꯔꯠ꯫" ꯏꯅꯥꯎ ꯆꯅꯨ ꯃꯉꯥꯡ, ꯌꯥꯝ ꯅꯨꯡꯁꯤꯖꯩ ꯀꯣꯏꯁꯟꯁꯦꯀꯣ꯫ ꯀꯣꯛꯆꯥꯛꯄꯤ ꯂꯩꯁꯥꯕꯤ ꯍꯥꯏꯗꯣ ꯑꯩꯅ ꯀ꯭ꯂꯥꯁ 10 ꯂꯣꯏꯔꯛꯄ, 11 ꯀꯥꯔꯝꯗꯥꯏ ꯑꯗꯥꯏꯗ ꯅꯝꯈꯤꯕ ꯐꯤꯂꯝꯅꯦꯕꯀꯣ, ꯌꯥꯝ ꯑꯉꯥꯡ ꯑꯣꯏꯅ ꯍꯥꯏꯇꯥꯔꯦ꯫ ꯑꯗꯨꯒ ꯑꯗꯨꯝ ꯅꯝꯃꯒ ꯂꯩꯈ꯭ꯔꯕ ꯐꯤꯂꯝꯅꯦꯕ꯫ ꯑꯗꯣ ꯑꯩꯅꯒ ꯅꯔꯁꯤꯡ ꯇꯝꯕ ꯂꯣꯏꯔꯕ ꯃꯇꯨꯡ, ꯊꯕꯛꯀ ꯇꯧꯔꯕ ꯃꯇꯨꯡꯗ ꯔꯤꯂꯤꯁ ꯇꯧꯔꯛꯄ ꯐꯤꯂꯝꯅꯦꯕ꯫ ꯑꯗꯨꯅ ꯍꯥꯏꯗꯤ ꯍꯣꯏ, ꯃꯇꯝꯒ ꯆꯥꯟꯅꯕꯕꯨꯗꯤ ꯈꯤꯇꯪ ꯋꯥꯠꯄꯅꯦ, ꯊꯥꯏꯅꯒꯤ ꯑꯣꯏꯕꯅꯤꯅ꯫ ꯑꯗꯩꯗꯤ ꯃꯥꯒꯤ ꯀ꯭ꯂꯤꯞ ꯃꯇꯦꯛ ꯃꯇꯦꯛꯁꯨ ꯃꯌꯥꯝ ꯃꯥꯡꯈꯤꯗꯅꯅꯦ ꯐꯤꯂꯝꯗꯣ꯫ ꯍꯣꯏ, ꯅꯨꯡꯗꯤ ꯌꯥꯝ ꯅꯨꯡꯁꯤꯀꯣ, ꯍꯥꯏꯗꯤ ꯊꯥꯏꯅ ꯇꯧꯈꯤꯕ ꯐꯤꯂꯝꯁꯤꯡꯁꯦ꯫ ꯑꯗꯨꯒ ꯍꯣꯏ, ꯅꯣꯏ ꯗꯗꯥꯁꯦ ꯑꯦꯜꯕꯝ ꯈꯔ ꯇꯧꯔꯝꯃꯤ, ꯐꯤꯂꯝꯁꯨ ꯈꯔ ꯇꯧꯋꯦ꯫ ꯑꯗꯣ ꯍꯧꯖꯤꯛꯁꯨ ꯃꯥ ꯖꯤꯝ ꯁꯥꯟꯅꯗꯅ ꯀꯟꯅ ꯍꯣꯠꯅꯔꯤ꯫ ꯃꯈꯥ ꯇꯥꯅ ꯇꯧꯍꯜꯂꯛꯇꯣꯏꯅꯦ꯫ ꯃꯈꯥ ꯇꯥꯅ ꯇꯧꯍꯜꯂꯛꯀꯦ꯫ ꯑꯗꯨꯒ ꯍꯣꯏ, ꯁꯤꯒꯤ ꯏꯁꯩꯁꯦ ꯌꯥꯝ ꯅꯨꯡꯁꯤꯕꯅꯦ꯫ ꯃꯥꯒꯤ ꯏꯁꯩ ꯊꯥꯏꯅꯒꯤ ꯅꯨꯡꯁꯤ ꯅꯨꯡꯁꯤꯕ ꯈꯔ ꯂꯩꯕꯅꯦ, ꯑꯗꯨꯝ ꯌꯦꯡꯕꯤꯌꯣ꯫ ꯑꯩ ꯅꯣꯡꯃ ꯑꯁꯨꯝ, ꯍꯥꯏꯕꯗꯤ ꯈꯒ ꯈꯒ ꯁꯨꯝ ꯍꯥꯞꯄꯛꯀꯦ꯫ ꯅꯣꯏ ꯃꯌꯥꯝꯅ ꯐꯨꯜ ꯁꯞꯄꯣꯔꯠ ꯇꯧꯕꯤꯗꯅ, ꯁꯞꯄꯣꯔꯠ ꯇꯧꯕꯤꯕꯒꯤꯅꯦ ꯑꯩꯈꯣꯏꯅ ꯉꯁꯤ, ꯍꯥꯏꯗꯤ ꯑꯩꯅꯒ ꯁꯨꯃꯥꯏꯅꯒ ꯅꯣꯏ ꯃꯃꯥꯡꯗꯒ ꯋꯥ ꯉꯥꯡꯕ ꯉꯝꯃꯤꯁꯦ꯫ ꯌꯥꯝ ꯊꯥꯒꯠꯆꯔꯤ ꯆꯅꯨ ꯃꯉꯥꯡ ꯏꯆꯟ꯫ ꯏꯇꯥ, ꯅꯪꯅ ꯋꯥ ꯉꯥꯡꯕꯁꯦ ꯌꯥꯝ ꯅꯨꯡꯁꯤꯌꯦ, ꯑꯩꯗꯤ ꯉꯥꯎꯖꯩ, ꯅꯪꯕꯨ ꯅꯨꯡꯁꯤꯕꯩꯔꯥ ꯈꯪꯗꯦ꯫ ꯏꯇꯥ, ꯌꯥꯝ ꯅꯨꯡꯁꯤꯌꯦ꯫ ꯖꯌꯥꯄꯇꯤ ꯈꯣꯡꯕ꯭ꯔꯥ ꯇꯥꯕꯝ, ꯌꯥꯝ ꯅꯨꯡꯁꯤꯌꯦ꯫ ꯍꯥꯏꯗꯤ ꯅꯪꯅꯅꯦ ꯑꯗꯨꯝ, ꯍꯥꯏꯗꯤ ꯚꯤꯗꯤꯑꯣ ꯈꯨꯗꯤꯡꯒꯤ ꯅꯨꯡꯁꯤꯕ ꯀꯃꯦꯟ ꯄꯤꯕꯤꯔꯛꯄꯗꯣ ꯑꯩ ꯑꯗꯨꯝ ꯇꯥꯏ, ꯑꯩ ꯑꯗꯨꯝ ꯄꯥꯔꯤꯅꯦ, ꯑꯗꯨꯝ ꯑꯩꯅ ꯔꯤꯌꯦꯛꯁꯟꯁꯨ ꯇꯧꯈꯤꯕꯅꯦ꯫ ꯌꯥꯝ ꯅꯨꯡꯁꯤꯌꯦ ꯏꯇꯥ, ꯅꯣꯏꯅꯒ ꯁꯨꯃꯥꯏꯅ ꯁꯞꯄꯣꯔꯠ ꯇꯧꯕꯤꯕꯁꯦ ꯌꯥꯝ ꯊꯥꯒꯠꯆꯔꯤ꯫ ꯃꯇꯨꯡꯗꯁꯨꯅꯦ, ꯍꯥꯏꯗꯤ ꯑꯩꯅ ꯉꯥꯎꯔꯤ ꯉꯥꯎꯔꯤ ꯈꯔ ꯑꯗꯨꯝ ꯊꯥꯒꯠꯂꯛꯀꯦꯕ, ꯑꯗꯣ ꯅꯣꯏ ꯑꯗꯨꯝ ꯌꯦꯡꯉꯨꯀꯣ꯫ ꯁꯥꯏꯠ ꯋꯥꯁꯤꯃꯥ ꯗꯥꯊꯣꯏ ꯍꯥꯏꯔ ꯃꯥꯜꯂꯦ꯫ ꯆꯦꯒꯤ ꯃꯃꯥꯁꯦ ꯀꯩ ꯖꯥꯇꯤꯅꯣ? ꯑꯗꯨꯒ ꯑꯕꯦꯝꯃꯁꯦ ꯌꯥꯝ ꯅꯨꯡꯁꯤꯌꯦ꯫ ꯃꯇꯨꯡꯗꯁꯨ ꯚꯤꯗꯤꯑꯣ ꯅꯨꯡꯉꯥꯏ ꯅꯨꯡꯉꯥꯏꯕ ꯊꯥꯒꯠꯄꯤꯔꯛꯑꯣ꯫ ꯁꯞꯄꯣꯔꯠ ꯂꯦꯞꯇꯅ ꯇꯧꯖꯔꯤ꯫ ꯊꯥꯒꯠꯆꯔꯤ ꯋꯥꯁꯤꯃꯥ꯫ ꯁꯞꯄꯣꯔꯠ ꯇꯣꯏꯅ ꯇꯧꯕꯤꯌꯨ꯫ ꯋꯥꯁꯤꯃꯥ, ꯑꯩꯈꯣꯏꯒꯤ ꯃꯃꯥꯁꯦ, ꯍꯥꯏꯗꯤ ꯃꯥꯗꯔ ꯏꯟ ꯂꯣ ꯍꯥꯏꯇꯥꯔꯦ, ꯑꯩꯒꯤ ꯏꯅꯦꯝꯄꯣꯛꯁꯦ ꯇꯥꯡꯈꯨꯜ ꯅꯤꯉꯣꯜꯅꯦꯕꯀꯣ꯫ ꯇꯨꯁꯣꯝ ꯍꯥꯏꯔꯤꯕ ꯈꯨꯜꯗꯨꯗꯒꯤꯅꯦ꯫ ꯌꯥꯝ ꯅꯨꯡꯁꯤꯕ, ꯍꯥꯏꯗꯤ ꯈꯨꯜ ꯑꯃ ꯂꯩꯌꯦꯕꯀꯣ꯫ ꯑꯩ ꯆꯠꯂꯒꯗꯤ ꯑꯩ ꯑꯗꯨꯒꯤ ꯕ꯭ꯂꯣꯛ ꯑꯗꯨꯝ ꯊꯥꯒꯠꯂꯛꯀꯦ꯫ ꯅꯍꯥꯟꯃꯨꯛꯇꯤ ꯆꯠꯂꯨꯔꯕꯅꯦ, ꯑꯗꯨꯝ ꯀꯥꯟꯗꯗꯤ ꯑꯩꯁꯦ ꯌꯨꯇ꯭ꯌꯨꯕ ꯍꯥꯡꯗ꯭ꯔꯤꯕ ꯍꯥꯏꯇꯥꯔꯦ, ꯑꯉꯥꯡ ꯃꯆꯥꯁꯨ ꯄꯤꯛꯏꯕ꯫ ꯑꯗꯨꯒꯤ ꯌꯥꯝ ꯅꯨꯡꯁꯤꯈ꯭ꯔꯖꯥꯠꯅꯦ ꯑꯗꯨꯒꯤ ꯈꯨꯜꯗꯣ, ꯈꯪꯕ꯭ꯔꯥ? ꯌꯥꯝ ꯂꯥꯞꯇꯤ ꯂꯥꯞꯄꯦ꯫ ꯑꯗꯣ ꯑꯗꯨꯗꯒꯤꯅꯦ, ꯇꯨꯁꯣꯝ ꯍꯥꯏꯔꯤꯕ ꯈꯨꯜꯗꯨꯗꯒꯤ ꯇꯥꯡꯈꯨꯜ ꯅꯤꯉꯣꯜꯅꯦ, ꯃꯩꯇꯩꯗ ꯌꯨꯝ ꯄꯥꯟꯕ꯫ ꯑꯗꯨꯒ ꯍꯧꯖꯤꯛꯇꯤ ꯑꯗꯨꯝ ꯑꯩꯈꯣꯏ ꯁꯨꯃꯥꯏꯅ ꯂꯩꯃꯤꯟꯅꯩꯌꯦꯕꯀꯣ꯫ ꯑꯗꯨꯒ ꯃꯇꯨꯡꯗꯁꯨ ꯅꯨꯡꯉꯥꯏ ꯅꯨꯡꯉꯥꯏꯕ ꯚꯤꯗꯤꯑꯣ ꯊꯥꯒꯠꯀꯦ꯫ ꯁꯞꯄꯣꯔꯠ ꯇꯧꯕꯤꯔꯛꯑꯣ, ꯋꯥꯁꯤꯃꯥ꯫ ꯆꯦꯒꯤ ꯏꯄꯥꯝꯁꯦ ꯀꯩ ꯂꯝꯅꯣ? ꯗꯗꯥꯗꯤ ꯀꯩ ꯍꯣꯠꯅꯔꯤꯒꯦ? ꯆꯦꯒꯤ ꯚꯤꯗꯤꯑꯣ ꯐꯖ ꯐꯖꯕ ꯃꯌꯥꯝ ꯅꯝꯕꯤꯔꯛꯑꯣ꯫ ꯖꯦꯔꯤꯅꯥ ꯍꯤꯖꯝ, ꯅꯝꯃꯛꯀꯦ꯫ ꯅꯨꯡꯉꯥꯏ ꯅꯨꯡꯉꯥꯏꯕ ꯑꯗꯨꯝ, ꯍꯥꯏꯗꯤ ꯀꯟꯇꯦꯟ ꯂꯩꯕ ꯀꯥꯟꯗꯅꯦ ꯅꯝꯃꯛꯀꯦꯕꯀꯣ꯫ ꯑꯩꯒꯤ ꯏꯄꯥꯝꯁꯦ, ꯑꯩꯁꯦ ꯁꯝꯂꯞꯄ ꯑꯃ ꯍꯥꯏꯔꯛꯑꯒꯦꯅꯦ꯫ ꯍꯥꯏꯗꯤ ꯀꯣꯏꯁꯟꯁꯦ ꯑꯩꯒꯤ ꯃꯤꯡ, ꯑꯗꯩꯗꯤ ꯑꯩꯒꯤ ꯏꯄꯨꯔꯣꯏꯕꯒꯤ, ꯑꯗꯩꯗꯤ ꯑꯩꯁꯦ ꯀꯗꯥꯏꯗꯩꯅꯣ ꯃꯌꯥꯝ ꯑꯃ ꯌꯥꯎꯋꯦꯕꯀꯣ ꯍꯟꯖꯟꯕ꯫ ꯑꯗꯨꯗꯣ ꯑꯩ ꯑꯗꯨꯝ ꯄꯨꯂꯞ ꯁꯝꯂꯞꯅ ꯑꯩ ꯍꯥꯏꯔꯛꯑꯒꯦꯕꯀꯣ꯫ ꯑꯩꯒꯤ ꯃꯤꯡꯁꯦ ꯍꯤꯗꯝ ꯃꯤꯅꯥꯛꯁꯤꯅ ꯂꯩ꯫ ꯑꯗꯨꯒ ꯑꯩꯒꯤ ꯕꯕꯥꯏ ꯃꯃꯤꯡꯅ ꯍꯤꯗꯝ ꯌꯥꯏꯃ, ꯑꯗꯨꯒ ꯑꯩꯒꯤ ꯃꯃꯥꯒꯤ ꯃꯃꯤꯡꯅ ꯔꯣꯕꯤꯇꯥ ꯀꯧꯋꯦ꯫ ꯑꯩꯁꯦ ꯁꯥꯃꯨꯔꯧ ꯃꯈꯥ ꯂꯩꯀꯥꯏꯗꯒꯤꯅꯦꯕꯀꯣ꯫ ꯑꯗꯨꯒ ꯌꯨꯝ ꯄꯥꯟꯕꯅ ꯀꯩꯁꯥꯝꯊꯣꯡ ꯑꯦꯂꯥꯡꯕꯝ ꯂꯩꯀꯥꯏꯗ꯫ ꯑꯗꯨꯒ ꯀꯩꯁꯥꯝꯊꯣꯡ ꯑꯦꯂꯥꯡꯕꯝ ꯂꯩꯀꯥꯏꯒꯤ ꯑꯦꯂꯥꯡꯕꯝꯒꯤ ꯃꯥꯒꯤ ꯃꯃꯤꯡꯁꯦ ꯔꯣꯍꯤꯠ ꯑꯅꯗꯤ ꯍꯥꯏꯔꯒ ꯆꯠꯄꯅꯦꯕꯀꯣ꯫ ꯑꯗꯣ ꯊꯣꯏꯊꯣꯏ, ꯊꯣꯏꯊꯣꯏ ꯀꯧꯋꯦ ꯃꯥꯒꯤ ꯀꯩꯅꯣ ꯁꯥꯔꯇꯤꯐꯤꯀꯦꯠ ꯅꯦꯝꯗꯗꯤꯀꯣ꯫ ꯑꯩꯈꯣꯏ ꯗꯗꯥꯒꯤ ꯃꯃꯤꯡꯁꯦ ꯊꯣꯏꯊꯣꯏ ꯍꯥꯏ꯫ ꯑꯗꯨꯒ ꯑꯩꯒꯤ ꯏꯆꯥ ꯑꯄꯤꯛꯄꯗꯣ ꯑꯗꯨꯗꯨꯅ ꯂꯟꯊꯣꯏ ꯀꯧꯋꯦ꯫ ꯂꯟꯊꯣꯏ ꯀꯧꯋꯦ꯫ ꯂꯟꯊꯣꯏꯒꯤꯗꯃꯛꯇ ꯅꯨꯡꯁꯤ ꯅꯨꯡꯁꯤꯕ ꯃꯌꯥꯝ ꯍꯥꯏꯕꯤꯔꯛꯄ ꯃꯌꯥꯝꯕꯨꯁꯨ ꯊꯥꯒꯠꯆꯔꯤ꯫ ꯑꯗꯨꯒ ꯑꯩꯒꯤ ꯏꯅꯦꯝꯄꯣꯛꯅ ꯃꯦꯔꯤꯌꯣꯟ ꯀꯧꯋꯦ꯫ ꯃꯥ ꯇꯨꯁꯣꯝꯗꯒꯤꯅꯦꯕꯀꯣ, ꯇꯥꯡꯈꯨꯜꯅꯦ꯫ ꯑꯗꯨꯒ ꯑꯩꯒꯤ ꯕꯕꯥꯅ ꯔꯣꯃꯦꯟ ꯀꯧꯋꯦ, ꯑꯦꯂꯥꯡꯕꯝ꯫ ꯇꯦꯖꯃꯅꯤꯁꯨ ꯀꯧꯋꯦ꯫ ꯑꯗꯨꯒ ꯑꯩꯒꯤ ꯏꯅꯥꯎꯄꯥꯁꯤ ꯊꯥꯔꯝꯃꯦ꯫ ꯏꯅꯥꯎꯄꯥꯅ ꯁꯅꯤ ꯀꯧꯋꯦ꯫ ꯑꯩꯈꯣꯏꯅ ꯕꯨꯡꯕ ꯕꯨꯡꯕꯅ ꯅꯨꯡꯁꯤꯅ ꯀꯧꯋꯦ꯫ ꯑꯗꯨꯅꯦ꯫ ꯑꯗꯨꯒ ꯑꯩꯈꯣꯏꯁꯦ ꯕꯤꯖꯤꯅꯦꯁꯁꯦ ꯑꯩꯈꯣꯏꯁꯦ ꯁꯣꯐꯥꯒꯤꯁꯨ ꯇꯧꯋꯦ꯫ ꯑꯗꯨꯒ ꯐꯔꯅꯤꯆꯔ, ꯃꯣꯝꯄꯥꯛ ꯀꯩꯀꯥ ꯂꯣꯏꯅꯃꯛ ꯌꯥꯎꯋꯦꯕꯀꯣ, ꯂꯨꯍꯣꯡꯕ ꯑꯃꯒꯤ ꯑꯥꯏꯇꯦꯝ ꯂꯣꯏꯅꯃꯛ ꯌꯥꯎꯋꯦꯕꯀꯣ꯫ ꯁꯣꯐꯥꯒꯤ ꯕꯤꯖꯤꯅꯦꯁꯅꯦ ꯑꯩꯈꯣꯏꯅ ꯇꯧꯔꯤꯁꯦ, VIP ꯁꯣꯐꯥꯅ ꯍꯧꯖꯤꯛ ꯂꯨꯍꯣꯡꯕ, ꯁꯪꯒꯥꯕ, ꯌꯨꯝ ꯑꯃꯗ ꯇꯉꯥꯏ ꯐꯗꯅ ꯆꯪꯗꯕ ꯌꯥꯗꯕ ꯁꯣꯐꯥꯗꯣ, ꯑꯗꯣ ꯑꯩꯈꯣꯏꯗ ꯌꯣꯜꯂꯦꯕꯀꯣ꯫ ꯃꯌꯥꯝ ꯀꯥꯎꯕꯤꯒꯅꯣ, RM ꯑꯦꯟꯇꯔꯄ꯭ꯔꯥꯏꯖꯦꯁꯇ ꯌꯣꯜꯂꯦ, ꯀꯩꯁꯥꯝꯊꯣꯡ ꯑꯦꯂꯥꯡꯕꯝ ꯂꯩꯀꯥꯏꯗ ꯂꯩꯕꯗꯣ꯫ ꯏꯆꯦꯗ ꯑꯩꯉꯣꯟꯗ ꯍꯦꯛꯇ ꯀꯟꯇꯦꯛ ꯇꯧꯔꯛꯑꯣ, ꯑꯗꯨꯗꯨꯒꯅꯦ ꯍꯣꯡꯅ ꯍꯣꯡꯅ ꯄꯤꯔꯗꯣꯏꯅꯦ꯫ ꯑꯗꯣ ꯑꯗꯨꯒꯤ ꯕꯤꯖꯤꯅꯦꯁꯇꯨ ꯇꯧꯋꯦ ꯃꯥꯅ ꯇꯧꯕꯁꯦ꯫ ꯑꯗꯣ ꯕꯤꯖꯤꯅꯦꯁꯇꯨꯗ ꯑꯩꯁꯨ ꯑꯗꯨꯝ ꯍꯥꯏꯕꯗꯤ ꯃꯥ ꯃꯊꯟꯇ ꯊꯥꯗꯣꯛꯄ ꯌꯥꯗꯦ ꯅꯠꯇ꯭ꯔꯥ? ꯑꯗꯣ ꯑꯩꯈꯣꯏ ꯏꯃꯨꯡ ꯂꯣꯏꯅꯃꯛ ꯌꯥꯎꯔꯒ ꯕꯤꯖꯤꯅꯦꯁꯇꯣ ꯑꯗꯨꯝ ꯆꯠꯊꯔꯤ꯫ ꯑꯗꯨꯒ ꯃꯌꯥꯝ ꯂꯨꯍꯣꯡꯕꯒꯤꯁꯨ, ꯁꯪꯒꯥꯕ ꯀꯩꯀꯥꯒꯤꯁꯨ ꯂꯣꯏꯅꯃꯛ ꯁꯣꯐꯥꯗꯣ ꯑꯣꯐꯔꯗ ꯂꯩꯌꯦꯕꯀꯣ꯫ ꯑꯗꯣ ꯂꯩꯕ ꯂꯥꯛꯑꯣ, ꯑꯗꯨꯝ ꯍꯣꯡꯅ ꯄꯤꯒꯦ꯫ ꯃꯣꯝꯄꯥꯛꯁꯨ ꯌꯥꯎꯏ, ꯒꯣꯗ꯭ꯔꯦꯖ ꯏꯟꯇꯤꯔꯤꯌꯔꯒꯤ ꯑꯥꯏꯔꯟ ꯒꯣꯗ꯭ꯔꯦꯖꯁꯨ ꯌꯥꯎꯔꯤ, ꯑꯗꯩꯗꯤ ꯂꯣꯏ ꯌꯥꯎꯋꯦ꯫ ꯃꯣꯟꯗꯨꯝ ꯃꯣꯟꯇꯦꯛ ꯀꯩꯀꯥ ꯂꯣꯏꯅꯃꯛ ꯌꯥꯎꯋꯦ꯫ ꯐꯔꯅꯤꯆꯔꯁꯨ ꯂꯩꯌꯦꯕꯀꯣ꯫ ꯐꯔꯅꯤꯆꯔꯁꯨ ꯅꯣꯏꯅ ꯑꯗꯨꯝ ꯄꯥꯝꯃꯒꯗꯤ ꯁꯤꯡꯕ ꯌꯥꯏꯌꯦꯕꯀꯣ꯫ ꯑꯗꯨꯝ ꯂꯥꯛꯑꯣ, ꯑꯗꯨꯗꯨꯒ ꯑꯣꯔꯗꯔ ꯇꯧꯔ ꯂꯥꯛꯑꯣ꯫ ꯍꯧꯖꯤꯛ ꯑꯣꯐꯔ ꯄꯤꯔꯗꯣꯏꯅꯦ꯫ ꯑꯩꯒꯤ ꯚꯤꯗꯤꯑꯣ ꯌꯦꯡꯉꯒ ꯂꯥꯛꯑꯦ ꯍꯥꯏꯕ ꯃꯤꯗꯤ ꯑꯣꯐꯔ ꯄꯤꯗꯣꯏꯅꯦ ꯑꯩꯅ꯫ ꯂꯥꯛꯑꯣꯀꯣ꯫ ꯆꯦꯁꯦ ꯌꯥꯝꯅ ꯆꯝꯃꯦ, ꯌꯥꯝꯅꯁꯨ ꯅꯨꯡꯁꯤ꯫ ꯚꯤꯗꯤꯑꯣ ꯅꯨꯡꯉꯥꯏ ꯅꯨꯡꯉꯥꯏꯕ ꯊꯥꯒꯠꯄꯤꯔꯛꯑꯣ, ꯉꯥꯏꯖꯔꯝꯒꯦ꯫ ꯄꯨꯁꯄꯥ ꯏꯔꯦꯡꯕꯝ, thank you. ꯍꯣꯏ, ꯑꯩꯁꯦ ꯋꯥ ꯌꯥꯝ ꯉꯥꯡꯕ, ꯀꯩ ꯍꯥꯏꯗꯣꯏꯅꯣ ꯈꯪꯗꯦ, ꯑꯦꯛꯖꯥꯝꯄꯜ ꯄꯤꯐꯝ ꯈꯪꯗꯕ ꯑꯃꯕꯨꯗꯤ ꯑꯣꯏꯕꯅꯦ꯫ Thank you. Pushpa ꯏꯔꯦꯡꯕꯝ, ꯊꯥꯒꯠꯆꯔꯤ꯫ ꯁꯨꯅꯤꯜ ꯃꯩꯇꯩ, ꯆꯦꯅ ꯌꯨꯇ꯭ꯌꯨꯕ ꯇꯧꯔꯛꯄꯁꯤ ꯀꯔꯤ ꯀꯔꯝꯕ ꯋꯥꯈꯜꯂꯣꯟꯗꯒꯤꯅꯣ ꯈꯪꯖꯅꯤꯡꯉꯦ꯫ ꯆꯦꯅ ꯈ꯭ꯋꯥꯏꯗꯒꯤ ꯅꯨꯡꯁꯤꯕꯁꯦ ꯀꯅꯥꯅꯣ? ꯅꯨꯡꯁꯤꯕꯁꯦ ꯍꯥꯟꯅ ꯍꯥꯏꯔꯒꯦꯀꯣ꯫ ꯅꯨꯡꯁꯤꯕꯁꯦ ꯃꯈꯜ ꯌꯥꯝ ꯌꯥꯝꯃꯦ꯫ ꯑꯉꯥꯡ ꯑꯣꯏꯔꯤꯉꯩꯗ ꯏꯃꯥ ꯏꯄꯥ, ꯏꯃꯥ ꯏꯄꯥꯗꯒꯤ ꯍꯦꯟꯕ ꯂꯩꯇꯦ, ꯑꯗꯨꯒ ꯍꯧꯖꯤꯛꯁꯨ ꯂꯩꯇꯦꯀꯣ꯫ ꯑꯗꯒꯤꯗꯤ ꯑꯃꯨꯛ ꯌꯨꯝ ꯄꯥꯜꯂꯕ ꯃꯇꯨꯡꯗ ꯏꯄꯨꯔꯣꯏꯕ ꯁꯦ ꯑꯃꯨꯛ ꯅꯨꯡꯁꯤ, ꯍꯧꯖꯤꯛꯁꯨ ꯅꯨꯡꯁꯤꯀꯣ꯫ ꯍꯥꯏꯗꯤ ꯑꯩꯅ ꯉꯥꯡꯉꯤꯁꯦ ꯒ꯭ꯌꯥꯟ ꯇꯥꯗ꯭ꯔꯦ꯫ ꯍꯥꯏꯗꯤ ꯅꯨꯡꯁꯤꯕꯁꯦ ꯃꯈꯜ ꯌꯥꯝꯃꯦꯕ, ꯂꯣꯏꯅꯃꯛ ꯅꯨꯡꯁꯤꯕꯀꯣ꯫ ꯑꯗꯣ ꯍꯧꯖꯤꯛꯁꯤꯅ ꯑꯃꯨꯛ ꯏꯆꯥ ꯑꯄꯤꯛꯄ ꯑꯃ ꯂꯩꯕꯅꯤꯅ ꯏꯆꯥꯁꯤꯃꯨꯛ ꯅꯨꯡꯁꯤꯕꯁꯨ ꯂꯩꯇꯦ꯫ ꯑꯗꯩꯗꯤ ꯁꯤꯗ ꯂꯩꯔꯤꯕ, ꯏꯃꯨꯡ ꯃꯅꯨꯡꯗ ꯂꯩꯔꯤꯕ ꯏꯀꯨꯕꯣꯛ, ꯏꯅꯦꯝꯄꯣꯛ, ꯏꯅꯥꯎꯅꯨꯄꯥ ꯂꯣꯏꯅꯃꯛ ꯅꯨꯡꯁꯤ꯫ ꯑꯗꯒꯤ ꯑꯩꯒꯤ ꯔꯤꯂꯦꯇꯤꯞꯁ ꯃꯌꯥꯝ, ꯑꯉꯥꯡ ꯑꯣꯏꯔꯤꯉꯩꯗꯒꯤ ꯆꯥꯎꯔꯛꯄꯗꯒꯤ ꯂꯣꯏꯅꯔꯛꯄ ꯃꯌꯥꯝ, ꯏꯃꯥꯟꯅꯕꯤ, ꯏꯃꯥꯟꯅꯕ ꯂꯣꯏꯅꯃꯛ ꯅꯨꯡꯁꯤ꯫ ꯅꯨꯡꯁꯤꯕꯁꯦ ꯃꯈꯜ ꯃꯈꯜ ꯂꯩꯌꯦꯕ, ꯁꯤꯅ ꯍꯦꯜꯂꯤ ꯍꯥꯏꯕꯗꯣ ꯂꯩꯇꯦ, ꯂꯣꯏꯅꯃꯛ ꯅꯨꯡꯁꯤ꯫ ꯁꯣꯃꯣꯀꯥꯟꯇ ꯊꯣꯡꯒ꯭ꯔꯥꯝ, ꯆꯦꯁꯤ ꯏꯝꯐꯥꯜ ꯍꯣꯁꯄꯤꯇꯥꯜꯗ OTꯗ ꯂꯩꯔꯝꯕꯗꯣ ꯅꯠꯇ꯭ꯔꯣ? ꯑꯗꯨꯒ ꯀꯩꯗꯧꯔꯒꯦ ꯇꯣꯛꯈ꯭ꯔꯗꯤ? ꯑꯧ, ꯃꯥꯅꯦ, ꯑꯩ OTꯗ ꯂꯩꯔꯝꯕꯗꯣ ꯅꯪ ꯀꯃꯥꯏꯅ ꯈꯪꯉꯤꯅꯣ? ꯑꯩꯗꯣ ꯀꯩꯅꯣ ꯇꯧꯕ, ꯂꯨꯍꯣꯡꯉꯝꯗꯥꯏꯗꯨꯗꯅꯦ ꯑꯩꯁꯦ, ꯍꯥꯏꯗꯤ ꯑꯩꯈꯣꯏ ꯁꯥꯃꯔꯧꯗꯒꯤ ꯍꯥꯏꯒꯠ ꯍꯥꯏꯗ ꯇꯧꯕꯁꯦ ꯂꯩꯁꯥꯔꯤꯉꯩꯗꯗꯤ ꯑꯃꯨꯛ ꯈꯔ ꯐꯩ, ꯑꯗꯩꯗꯤ ꯂꯨꯍꯣꯡꯉꯝꯗꯥꯏ ꯑꯣꯏꯔꯛꯄ ꯑꯃ ꯑꯃ ꯇꯧꯕꯗꯨꯗꯅꯦ ꯌꯥꯝ ꯐꯔꯛ ꯇꯥꯔꯕ ꯍꯥꯏꯇꯥꯔꯦ꯫ ꯏꯊꯟꯇ ꯑꯗꯨꯝ ꯒꯥꯔꯤ ꯃꯆꯥꯅ ꯍꯥꯏꯒꯠ ꯍꯥꯏꯗ ꯇꯧꯔꯝꯃꯤꯅꯦꯕꯀꯣ, ꯁꯥꯃꯔꯧꯗꯒꯤꯅ ꯏꯝꯐꯥꯜ ꯍꯣꯁꯄꯤꯇꯥꯜ ꯇꯥꯅ ꯑꯗꯨꯝ ꯄꯨꯡ ꯀꯩꯅꯣ ꯅꯪꯅꯕ, 6:30, 7 ꯅꯪꯅꯕꯒ ꯍꯥꯏꯒꯠꯇꯅ ꯈꯣꯠꯇꯅ ꯇꯧꯔꯒ ꯑꯗꯨꯝ ꯇꯧꯔꯝꯃꯤꯅꯦ꯫ ꯑꯗꯣ ꯈꯤꯇꯪ ꯐꯔꯛ ꯇꯥꯈꯤꯕꯗꯒꯤꯅꯦ, ꯑꯗꯩ ꯑꯩꯈꯣꯏ ꯗꯗꯥꯅꯁꯨ ꯁꯨꯝ, ꯍꯥꯏꯗꯤ ꯁꯣꯝꯗꯁꯨ ꯕꯤꯖꯤꯅꯦꯁꯇꯣ, ꯁꯣꯐꯥꯒꯤ ꯕꯤꯖꯤꯅꯦꯁꯁꯦ ꯑꯗꯨꯝ ꯇꯧꯔꯤꯕꯅꯤꯅ, ꯍꯥꯏꯕꯗꯤ ꯑꯩꯅꯁꯨ ꯑꯗꯨꯝ ꯃꯇꯦꯡ ꯄꯥꯡꯕꯅꯤꯅ, ꯃꯤ ꯂꯥꯛꯄ ꯎꯅꯕ ꯈꯣꯠꯄ ꯃꯇꯦꯡ ꯄꯥꯡꯕꯅꯤꯅꯅꯦ, ꯆꯠꯊꯣꯛ ꯆꯠꯁꯤꯟꯗꯣ ꯈꯤꯇꯪ ꯐꯔꯛ ꯇꯥꯈꯤꯕ꯫ ꯑꯗꯒꯤꯗꯤ ꯑꯗꯨꯝ ꯇꯣꯛꯈ꯭ꯔꯦ꯫ ꯑꯗꯨꯝ ꯃꯤꯁ ꯇꯧꯋꯦ, ꯏꯝꯐꯥꯜ ꯍꯣꯁꯄꯤꯇꯥꯜꯒꯤ OTꯒꯤ ꯁ꯭ꯇꯥꯐꯉꯩ, ꯏꯆꯦꯉꯩ ꯂꯣꯏꯅꯃꯛ ꯌꯥꯝ ꯁꯞꯄꯣꯔꯠ ꯇꯧꯕꯤꯈꯤꯕꯅꯦ ꯑꯩꯉꯣꯟꯗ꯫ ꯇ꯭ꯋꯤꯡꯀꯜ ꯋꯥꯡꯈꯩꯔꯥꯛꯄꯝ, ꯁꯤꯁꯇꯔꯒꯤ ꯍꯁꯕꯦꯟꯒꯤ ꯏꯆꯤꯟ ꯏꯅꯥꯎ ꯀꯌꯥꯅꯣ, ꯀꯩ ꯀꯩ ꯊꯕꯛ ꯇꯧꯒꯦ, ꯑꯗꯨꯒ ꯏꯁꯩ ꯃꯈꯥ ꯇꯥꯅ ꯁꯛꯑꯔꯣꯏꯗ꯭ꯔꯣ? ꯑꯩꯒꯤ ꯍꯁꯕꯦꯟꯒꯤ ꯃꯆꯤꯟ ꯃꯅꯥꯎꯁꯦ ꯑꯍꯨꯝꯅꯦꯕꯀꯣ꯫ ꯑꯩꯈꯣꯏ ꯗꯗꯥꯅ ꯈ꯭ꯋꯥꯏ ꯑꯍꯟꯅꯦ, ꯑꯗꯨꯒꯤ ꯃꯊꯪꯗ ꯏꯆꯟꯅꯨꯄꯤ ꯂꯩꯌꯦ꯫ ꯏꯆꯟꯅꯨꯄꯤꯅ ꯁꯣꯅꯤꯌꯥ ꯀꯧꯋꯦ, ꯑꯩꯈꯣꯏꯅꯗꯤ ꯕꯦꯝꯕꯦꯝ ꯕꯦꯝꯕꯦꯝ ꯑꯅ ꯀꯧꯋꯦ꯫ ꯃꯥꯅ ꯊꯥꯡꯃꯩꯕꯟꯗ ꯑꯣꯡꯈ꯭ꯔꯦ꯫ ꯃꯆꯥꯅꯨꯄꯥ ꯑꯅꯤ, ꯑꯩꯅ ꯍꯦꯛ ꯚꯤꯗꯤꯑꯣꯗ ꯌꯥꯎꯕꯗꯣ ꯅꯨꯡꯁꯤ ꯅꯨꯡꯁꯤꯕ, ꯑꯗꯨ ꯑꯅꯤꯗꯣ ꯂꯩꯔꯦ꯫ ꯑꯗꯨꯒ ꯏꯅꯥꯎꯅꯨꯄꯥ ꯑꯇꯣꯝꯕ ꯑꯃꯒ ꯂꯩ, ꯕꯨꯡꯕꯒ, ꯏꯅꯥꯎꯅꯨꯄꯥ ꯁꯅꯤꯒ꯫ ꯆꯦ ꯅꯣꯡꯃ, ꯏꯅꯥꯎ ꯂꯥꯏꯁ꯭ꯔꯝꯅ ꯍꯥꯏꯕꯤꯔꯛꯑꯦ, "ꯆꯦ ꯅꯣꯡꯃ ꯔꯨꯝ ꯇꯨꯔ ꯇꯧꯕꯤꯔꯛꯑꯣ꯫ ꯗꯗꯥ ꯑꯦꯟ ꯗꯗꯥꯒ ꯏꯆꯦꯒꯗꯤ ꯀꯔꯤ ꯀꯔꯤ ꯇꯧꯒꯦ? ꯆꯦꯅꯁꯨ ꯗꯗꯥꯗ ꯀꯩ ꯀꯧꯒꯦ? ꯅꯣꯏ ꯑꯅꯤ ꯆꯍꯤ ꯀꯌꯥ ꯁꯨꯔꯒꯦ?" ꯍꯥꯏ꯫ ꯁꯤꯒꯤ ꯌꯥꯝ ꯅꯨꯡꯁꯤꯕ ꯋꯥꯔꯤ ꯑꯃ ꯂꯩꯖꯥꯠꯅꯤ꯫ ꯊꯥꯏꯅꯅꯦ, ꯀꯣꯏꯅꯔꯤꯉꯩ, ꯍꯥꯏꯕꯗꯤ ꯏꯕꯥꯅꯤ ꯂꯩꯁꯥ ꯄꯥꯈꯪ ꯑꯣꯏꯅꯔꯤꯉꯩꯗꯗꯤꯅꯦ, ꯑꯁ, ꯌꯥꯝ ꯅꯨꯡꯁꯤꯅꯅꯦ, ꯃꯥꯅ ꯊꯣꯏꯕꯤ, ꯊꯣꯏꯕꯤꯅ ꯀꯧꯋꯦꯕꯀꯣ꯫ ꯑꯗꯨꯒꯅꯦ, ꯍꯧꯖꯤꯛꯇꯤꯅꯦ, ꯊꯣꯏꯕꯤꯒ ꯃꯥꯡꯈ꯭ꯔꯦ꯫ ꯊꯣꯏꯕꯤꯒꯗꯣ ꯅꯣꯡꯃꯇ ꯀꯧꯈꯤꯗ꯭ꯔꯦ꯫ "ꯇꯥꯔꯤꯕꯣ? ꯇꯥꯔꯤꯕꯣ?"ꯅ, ꯍꯥꯏꯗꯤ ꯊꯕꯛꯇꯣ ꯅꯪꯅꯗ꯭ꯔꯕꯅꯤꯅꯅꯦ, ꯀꯦꯅꯕꯒ ꯁꯪꯗꯦꯕ ꯍꯥꯏꯇꯥꯔꯦꯅꯦ꯫ ꯑꯗꯨꯅ "ꯇꯥꯔꯤꯕꯣ? ꯇꯥꯔꯤꯕꯣ?"ꯅ ꯊꯣꯏꯕꯤ ꯃꯥꯡꯈ꯭ꯔꯦ꯫ ꯑꯗꯨꯅ "ꯇꯥꯔꯤꯕꯣ?" ꯀꯧꯋꯦ ꯃꯥꯅ ꯑꯩꯉꯣꯟꯗ꯫ ꯅꯣꯛꯅꯤꯡꯉꯦ꯫ ꯑꯗꯨꯅ ꯅꯨꯄꯤ ꯃꯆꯥꯉꯩ, ꯍꯥꯏꯗꯤ ꯌꯨꯝ ꯄꯥꯟꯗ꯭ꯔꯤꯉꯩꯗ ꯅꯨꯡꯁꯤ ꯅꯨꯡꯁꯤꯅ ꯀꯧꯕꯗꯣ, ꯍꯌꯦꯡ ꯌꯨꯝ ꯄꯥꯜꯂ ꯃꯇꯨꯡꯗ ꯅꯨꯡꯁꯤꯅ ꯀꯧꯕ ꯍꯥꯏꯕꯁꯦ ꯑꯣꯇꯣꯃꯥꯅꯤꯗ꯫ ꯑꯗꯩ ꯅꯪꯅꯔꯛꯇꯕꯒꯤꯅꯦꯀꯣ, "ꯇꯥꯔꯤꯕꯣ? ꯀꯥꯏ ꯂꯩꯒꯦ?" ꯁꯤꯗ ꯑꯗꯨꯝ ꯂꯣꯏꯁꯤꯜꯂꯗꯝꯅꯤ꯫ ꯊꯣꯏꯕꯤ ꯃꯥꯡꯈ꯭ꯔꯦ ꯉꯁꯤꯒꯤꯁꯨ꯫ ꯊꯣꯏꯕꯤ ꯃꯥꯡꯈ꯭ꯔꯦ, ꯊꯣꯏꯕꯤ ꯃꯥꯡꯈ꯭ꯔꯦ ꯍꯥꯏꯕꯗꯒꯤ ꯊꯣꯛꯂꯛꯏꯅꯦ꯫ ꯃꯥꯡꯗꯦꯗ, ꯑꯗꯨꯝ ꯀꯧꯔꯤ ꯊꯃꯣꯏ ꯃꯅꯨꯡꯗ, ꯊꯕꯛꯅ ꯌꯥꯗꯕꯒꯤ ꯆꯤꯟꯕꯒꯤ ꯁꯨꯝ ꯇꯧꯕ ꯋꯥꯅꯤ꯫ ꯑꯣ, ꯂꯥꯞꯅ, ꯍꯥꯏꯗꯤ ꯊꯃꯣꯏꯗꯗꯤ ꯊꯣꯏꯕꯤ, ꯊꯣꯏꯕꯤ ꯍꯥꯏꯕ, ꯑꯗꯨ ꯃꯄꯥꯟꯗꯅ ꯉꯥꯛꯇꯪꯒꯤ ꯊꯕꯛ ꯅꯪꯅꯗꯕꯅꯤꯅ ꯑꯗꯨꯒꯤ ꯃꯤꯡꯗꯣ ꯍꯥꯏꯇꯥꯔꯦ, ꯑꯗꯨ ꯀꯧꯕꯒꯤ ꯃꯇꯝꯗꯣ ꯂꯩꯈꯤꯗꯕ, ꯑꯗꯨꯅꯅꯤ꯫ ꯑꯣ, ꯃꯇꯨꯡꯗꯩ ꯀꯧꯒꯗ꯭ꯔꯥ? ꯃꯥꯡꯗꯦ, ꯑꯗꯨꯝ ꯊꯃꯣꯏꯗ ꯑꯗꯨꯝ ꯂꯩꯔꯤꯀꯣ꯫ ꯏꯕꯥꯅꯤꯅ ꯀꯩꯅꯣ ꯇꯧꯔꯛꯄꯩꯗꯣ ꯃꯇꯥꯡꯗꯣ ꯍꯪꯉꯛꯑꯦꯕꯀꯣ꯫ ꯏꯅꯝꯃꯒ ꯗꯗꯥ ꯀꯃꯥꯏꯅ ꯈꯪꯅꯔꯛꯈꯤꯕꯅꯣ, ꯑꯗꯨꯒ ꯏꯅꯝꯃꯅ ꯈ꯭ꯋꯥꯏꯗꯒꯤ ꯗꯗꯥꯗ ꯄꯥꯝꯖꯕ ꯒꯨꯟꯁꯦ ꯀꯔꯤꯅꯣ, ꯑꯔꯣꯏꯕ ꯑꯣꯏꯅ ꯏꯅꯝꯃꯅ ꯄꯥꯝꯖꯕ ꯏꯟꯁꯥꯡꯁꯦ ꯀꯩꯅꯣ ꯍꯥꯏꯌꯦ꯫ ꯏꯅꯝꯃꯒ ꯗꯗꯥꯒ ꯎꯅꯔꯛꯈꯤꯁꯦ ꯀꯃꯥꯏꯅꯅꯣ, ꯑꯝꯇ ꯃꯇꯦꯛ ꯑꯝꯇ ꯍꯥꯏꯈꯣꯗꯅ꯫ ꯁꯦꯡꯅ ꯍꯥꯏꯔꯕꯗ, ꯑꯃꯨꯕ ꯀꯨꯟꯗꯣꯅ ꯐꯤꯂꯝ ꯑꯃ ꯇꯧꯈꯤꯕꯀꯣ, ꯑꯗꯨꯗ ꯑꯩꯁꯨ ꯃꯇꯦꯛ ꯈꯔ, ꯍꯦꯔꯣ ꯈꯔ ꯁꯥꯖꯔꯨꯕ ꯃꯇꯦꯛ ꯑꯃ ꯍꯥꯏꯇꯥꯔꯦ, ꯁꯦꯀꯦꯟ ꯍꯦꯔꯣꯒꯤ꯫ ꯑꯗꯨꯗ ꯁꯨꯇꯤꯡꯒꯤꯁꯤꯗ, ꯁꯨꯇꯤꯡꯗ ꯑꯩꯈꯣꯏꯅꯤꯁꯦ ꯑꯍꯥꯟꯕ ꯊꯦꯡꯅꯕꯅꯦ ꯍꯥꯏꯇꯥꯔꯦ꯫ ꯑꯩꯅ ꯑꯩꯈꯣꯏꯒꯤ ꯃꯇꯝꯗꯨꯗ ꯕꯨꯠ ꯑꯃꯒ ꯇꯣꯡꯉꯒ, ꯑꯩꯈꯣꯏꯒꯤ ꯁꯦꯀꯦꯟ ꯍꯦꯟꯒꯤ ꯖꯤꯟ ꯑꯃꯒ ꯁꯦꯠꯂꯒ, ꯇꯤ ꯁꯥꯔꯠ ꯂꯤꯠꯂꯒ, ꯑꯩꯈꯣꯏꯒꯤ ꯌꯦꯜꯂꯣ ꯃꯆꯨꯒꯤ ꯏꯁꯄꯦꯛꯀ ꯎꯞꯄ ꯃꯐ꯭ꯂꯔꯒ ꯏꯟꯕꯗꯨꯗ ꯃꯥꯅ ꯄꯨꯔꯥ ꯀꯔꯝꯕ ꯀꯩ ꯂꯝꯒꯤ ꯀꯩꯅꯣꯅꯣꯅ ꯄꯨꯔꯥ ꯀꯦꯟꯈ꯭ꯔꯖꯥꯠꯅꯤꯗ꯫ ꯑꯗꯨꯗꯒꯤ ꯑꯣ, ꯀꯦꯟꯕꯁꯦ ꯃꯥꯅ ꯑꯣꯏꯔꯝꯗ꯭ꯔꯦ, ꯑꯩꯅ ꯀꯦꯟꯕ ꯑꯣꯏ ꯂꯩꯔꯝꯃꯦ꯫ ꯃꯥꯏ ꯐꯣꯇꯣ ꯅꯝꯕ, ꯁꯦꯡꯅ ꯍꯥꯏꯔꯕꯗ ꯑꯩꯈꯣꯏꯒꯤ ꯐꯣꯇꯣ ꯅꯝꯕꯗꯨꯗ, ꯋꯥꯆꯦꯞꯇ ꯊꯥꯅꯕꯗꯨꯗ ꯅꯝꯕꯔꯁꯦ ꯂꯧꯅꯕ, ꯑꯗꯨꯗꯒꯤ ꯁꯨꯝ ꯇꯞ ꯇꯞꯅ ꯃꯦꯁꯦꯖ ꯊꯥꯅꯔꯒ ꯈꯣꯠꯂꯒ ꯑꯗꯨꯗꯤ ꯁꯨꯝ ꯁꯨꯝ ꯈꯪꯅ ꯑꯗꯨꯒ ꯗꯗꯥꯗ ꯄꯥꯝꯖꯕ ꯒꯨꯟ ꯍꯥꯏꯁꯦ, ꯒꯨꯟꯁꯦ ꯂꯣꯏꯅꯃꯛ ꯅꯨꯡꯁꯤꯗꯅ, ꯂꯣꯏꯅꯃꯛ ꯄꯥꯝꯖꯗꯅ ꯂꯥꯛꯏꯅꯦ꯫ ꯒꯨꯟ ꯍꯥꯏꯗꯤ ꯁꯤꯃ ꯍꯥꯏꯕꯗꯤ ꯂꯩꯇꯦ꯫ ꯑꯗꯨꯝ ꯍꯥꯏꯗꯤ ꯅꯨꯡꯁꯤꯕꯒꯤ ꯀꯩꯅꯣ ꯇꯧꯔꯤꯅꯦ꯫ ꯆꯦꯁꯦ ꯑꯃꯨꯛ ꯍꯟꯅ ꯏꯁꯩ ꯁꯛꯄꯤꯔꯛꯑꯔꯣꯏꯗ꯭ꯔꯣ? ꯌꯥꯔꯒꯗꯤ ꯃꯈꯥ ꯇꯥꯅ ꯏꯁꯩ ꯐꯖ ꯐꯖꯕ ꯁꯛꯄꯤꯔꯛꯈꯣ, ꯈꯧꯔꯥꯡꯅ ꯉꯥꯏꯖꯔꯤ꯫ ꯏꯁꯩꯁꯦ ꯃꯥꯁꯦ ꯁꯛꯍꯟꯒꯅꯤ ꯃꯌꯥꯝ ꯑꯃ꯫ ꯍꯧꯖꯤꯛ ꯑꯩꯈꯣꯏꯅ ꯁꯨꯝ, ꯍꯥꯏꯕꯗꯤ ꯑꯉꯥꯡ ꯄꯤꯛꯏꯕꯅꯤꯅ ꯁꯨꯝ ꯑꯉꯥꯡ ꯁꯦꯟꯅꯕ ꯈꯣꯠꯄ ꯑꯃ ꯇꯧꯕ, ꯑꯗꯨꯒꯤꯗ ꯈꯤꯇꯪ ꯀꯩꯅꯣ ꯇꯧꯈꯤꯕꯅꯤ꯫ ꯑꯗꯣ ꯌꯥꯝ ꯊꯨꯅ ꯁꯛꯅꯕ, ꯀꯩꯅꯣ ꯇꯧꯅꯕ ꯀꯟꯅ ꯑꯩꯈꯣꯏꯒꯤ ꯈꯟꯅꯔꯤ ꯍꯥꯏꯇꯥꯔꯦ꯫ ꯑꯗꯨꯒ ꯁꯨꯝ ꯍꯥꯏꯗꯤ ꯌꯨꯝꯅ, ꯁꯤꯒꯤ ꯌꯨꯝꯅ ꯊꯤꯡꯕ ꯈꯣꯠꯄ ꯑꯃꯠꯇ ꯂꯩꯇꯦꯕꯀꯣ꯫ ꯃꯣꯏꯗꯤ ꯍꯦꯟꯅ ꯁꯞꯄꯣꯔꯠ ꯇꯧꯔꯤꯅꯤ꯫ ꯍꯟꯗꯛꯀꯤ ꯏꯁꯩ ꯑꯃ ꯆꯠꯄ, ꯄꯥꯠꯁꯣꯏꯗ ꯆꯠꯄꯒꯗꯣ ꯃꯣꯏꯅ ꯍꯦꯟꯅ ꯁꯞꯄꯣꯔꯠ ꯇꯧꯋꯦꯕꯀꯣ꯫ ꯑꯩꯈꯣꯏꯒꯤ ꯏꯃꯥ, ꯑꯗꯩꯗꯤ ꯕꯕꯥ ꯍꯣꯏ, ꯑꯗꯩꯗꯤ ꯗꯗꯥꯅ ꯍꯦꯟꯅ ꯁꯞꯄꯣꯔꯠ ꯇꯧꯋꯦꯕꯀꯣ꯫ ꯑꯗꯣ ꯑꯩꯅ ꯀꯩꯅꯣ ꯇꯧꯕ ꯍꯥꯏꯇꯥꯔꯦ, ꯑꯩꯅ ꯁꯨꯝ ꯕꯤꯠꯇꯣ ꯂꯩꯇ꯭ꯔꯕ ꯍꯥꯏꯇꯥꯔꯦ, ꯍꯥꯏꯗꯤ ꯏꯅꯣꯏꯒ ꯅꯣꯏꯈꯠꯂꯒ, ꯍꯥꯏꯗꯤ ꯈꯪꯗꯦ, ꯌꯥꯝ ꯍꯟꯊꯈ꯭ꯔꯦꯕ ꯋꯥꯈꯜꯗꯣ꯫ ꯑꯗꯣ ꯁꯛꯇꯤ ꯁꯛꯂꯛꯀꯦ ꯑꯃ ꯑꯅꯤ ꯁꯨꯝꯀꯣ꯫ ꯁꯤꯁꯇꯔꯒꯤ, ꯅꯦꯟꯁꯤ ꯃꯣꯏꯔꯥꯡꯊꯦꯝꯅ ꯁꯤꯁꯇꯔꯒꯤ ꯐꯦꯃꯤꯂꯤꯒꯤ ꯃꯤꯡ ꯍꯥꯏꯕꯤꯔꯛꯑꯣ, ꯑꯗꯨꯒ ꯁꯤꯁꯇꯔ ꯍꯧꯖꯤꯛꯀꯥꯟꯁꯦ ꯏꯁꯩ ꯆꯠꯇ꯭ꯔꯦ꯫ ꯅꯦꯟꯁꯤ, ꯁꯤꯁꯇꯔꯒꯤ, ꯑꯩꯒꯤ ꯐꯦꯃꯤꯂꯤꯒꯤ ꯃꯃꯤꯡꯗꯤ ꯑꯩꯅ ꯉꯁꯥꯏ ꯍꯥꯏꯈ꯭ꯔꯦꯀꯣ, ꯅꯦꯟꯁꯤ꯫ ꯑꯗꯨꯗꯨꯒ ꯍꯣꯏ, ꯑꯩ ꯏꯁꯩꯗꯣ ꯃꯈꯥ ꯇꯥꯅ ꯁꯨꯝ ꯍꯥꯏꯗꯤ ꯈꯔ ꯈꯔꯗꯤ ꯁꯛꯂꯛꯀꯦꯅ ꯈꯜꯂꯤ, ꯁꯛꯂꯛꯄ ꯉꯝꯕꯁꯨ ꯑꯣꯏꯒꯦ꯫ ꯗꯗꯥꯁꯦ ꯊꯕꯛ ꯑꯃ ꯆꯠꯇꯣꯔꯦꯅꯅꯦ ꯆꯠꯈ꯭ꯔꯦ ꯍꯧꯒꯠꯂꯒ꯫ ꯃꯟꯖꯨ ꯍꯨꯏꯗ꯭ꯔꯣꯝ, ꯆꯟ ꯋꯥꯍꯦꯡꯕꯝ, ꯅꯥꯎꯔꯦꯝ ꯑꯕꯦꯝꯃ, ꯕꯤꯂꯦꯟꯄꯇꯤ KH, video ꯑꯗꯨꯝ ꯌꯦꯡꯉꯦ, ꯃꯤ ꯌꯥꯝ ꯆꯝꯕ ꯃꯥꯜꯂꯦ, ꯃꯧ ꯀꯌꯥ ꯁꯨꯒꯦ ꯍꯥꯏ꯫ ꯃꯧ ꯏꯊꯟꯗꯅꯦ꯫ ꯏꯅꯥꯎꯅꯨꯄꯥꯗꯤ ꯑꯩꯈꯣꯏꯅꯗꯤ ꯑꯉꯥꯡ ꯑꯣꯏꯔꯤꯅ ꯈꯜꯂꯦꯕꯀꯣ꯫ ꯏꯅꯥꯎꯅꯨꯄꯥꯗꯤ ꯂꯩꯔꯤ, ꯑꯗꯨ ꯃꯥꯗꯤ ꯅꯨꯄꯤ ꯊꯤꯗ꯭ꯔꯤꯕꯀꯣ꯫ ꯑꯩꯅ ꯃꯧ ꯑꯍꯟꯅꯦ꯫ ꯍꯤꯗꯝ ꯔꯣꯕꯤꯟꯗ꯭ꯔꯣ, ꯑꯩꯒꯁꯨ ꯌꯨꯝꯅꯥꯛ ꯃꯥꯟꯅꯩꯌꯦ ꯍꯤꯗꯝ꯫ ꯆꯦꯒ ꯗꯗꯥꯒꯁꯦ ꯌꯥꯝ ꯄꯛꯅꯩ, ꯌꯥꯝ ꯅꯨꯡꯁꯤ꯫ ꯑꯗꯣ ꯆꯦ ꯐꯤꯂꯝ ꯀꯨꯝꯂꯔꯣꯏꯗ꯭ꯔꯣ? ꯐꯤꯂꯝꯅ ꯊꯤꯡꯕꯒꯤꯔꯣ, ꯌꯨꯝ ꯐꯦꯃꯤꯂꯤꯅ ꯊꯤꯡꯕꯒꯤꯔꯣ, ꯑꯉꯥꯡ ꯆꯦꯟꯕꯒꯤ ꯊꯕꯛꯅ ꯌꯥꯗꯕꯒꯤꯔꯥ? ꯑꯗꯨꯒ ꯆꯦꯁꯦ ꯀꯩ ꯂꯝꯗꯩꯅꯣ, ꯑꯗꯨꯒ ꯀꯩ ꯂꯝꯗ ꯌꯨꯝ ꯄꯥꯜꯂꯤꯅꯣ ꯈꯪꯖꯅꯤꯡꯉꯤ꯫ ꯁꯣꯏꯗꯅ ꯀꯃꯦꯟ ꯄꯥꯊꯣꯛꯄꯤꯔꯛꯑꯣ꯫ ꯍꯤꯗꯝ ꯔꯣꯕꯤꯟꯗ꯭ꯔꯣ, ꯏꯆꯦꯅ ꯉꯁꯥꯏ ꯍꯥꯏꯈ꯭ꯔꯦꯀꯣ꯫ ꯌꯨꯝꯅ ꯊꯤꯡꯕ ꯑꯃꯠꯇ ꯂꯩꯇꯦ꯫ ꯑꯩꯅ ꯁꯨꯝ ꯈꯤꯇꯪ ꯕ꯭ꯔꯦꯛ ꯊꯥꯕꯩ ꯋꯥꯅꯤꯗ꯫ ꯍꯥꯏꯕꯗꯤ ꯑꯉꯥꯡꯒ ꯑꯗꯩꯗꯤ ꯏꯃꯨꯡ ꯃꯅꯨꯡꯁꯨ ꯌꯦꯡꯗꯕ ꯌꯥꯕ ꯅꯠꯇꯦ, ꯃꯧ ꯑꯃ ꯑꯣꯏꯔꯕꯅꯤꯅ꯫ ꯑꯗꯨꯗꯨꯒꯤ ꯁꯨꯝ ꯈꯤꯇꯪ ꯀꯩꯅꯣ ꯇꯧꯕꯅꯦ, ꯈꯔ ꯂꯩꯔꯒ ꯇꯧꯔꯛꯀꯅꯤ ꯂꯣꯏꯅꯃꯛ꯫ ꯏꯄꯥ ꯁꯗꯥꯅꯟꯗ ꯍꯥꯃꯣꯝ ꯍꯥꯏꯅ ꯂꯩꯕ ꯀꯩꯅꯣꯗꯣ ꯏꯅꯥꯎ, ꯑꯩ, ꯆꯦꯒ ꯗꯥ ꯔꯣꯍꯤꯠꯀꯁꯦ ꯀꯃꯥꯏꯅ ꯈꯪꯅꯔꯛꯏꯅꯣ, ꯑꯗꯨꯒꯤ ꯃꯇꯥꯡꯗ ꯈꯔ ꯈꯪꯖꯅꯤꯡꯉꯤ ꯆꯦ꯫ ꯑꯗꯨꯒ ꯆꯦꯁꯨ ꯏꯁꯩ ꯈꯔ ꯈꯔ ꯑꯗꯨꯝ ꯂꯦꯞꯇꯕ ꯃꯈꯥ ꯇꯥꯅ ꯁꯛꯄꯤꯔꯛꯑꯣ꯫ ꯍꯣꯏ ꯏꯅꯥꯎ, ꯑꯩ ꯁꯛꯅꯕ ꯍꯣꯠꯅꯔꯛꯀꯦ꯫ ꯅꯆꯦꯁꯦ ꯏꯁꯩ ꯁꯛꯑꯝꯃꯤ ꯀꯥꯏꯅꯒ ꯈꯪꯕꯤꯕꯗꯣ ꯌꯥꯝ ꯍꯔꯥꯎꯋꯦ, ꯌꯥꯝ ꯊꯥꯒꯠꯆꯔꯤ꯫ ꯀꯩꯅꯣ, ꯈꯕꯥꯕꯝ ꯔꯥꯙꯥ, ꯀꯕ꯭ꯔꯥꯕꯝ ꯔꯥꯙꯥ꯫ ꯐꯤꯂꯝ ꯀꯨꯝꯂꯛꯈꯣ ꯆꯦ, ꯐꯤꯂꯝ ꯀꯨꯝꯂꯛꯈꯣ ꯏꯆꯟꯅꯨꯄꯤ, ꯁꯛ ꯌꯥꯝ ꯅꯨꯡꯁꯤ ꯍꯥꯏ꯫ ꯀꯨꯝꯂꯛꯈꯣ ꯏꯆꯥꯅꯨꯄꯤ ꯍꯥꯏꯕ, ꯏꯆꯥꯅꯨꯄꯤ ꯍꯥꯏꯕ꯫ ꯍꯣꯏ, ꯍꯣꯏ ꯃꯃꯥ, ꯑꯩ ꯇ꯭ꯔꯥꯏ ꯇꯧꯖꯔꯛꯀꯦ꯫ ꯍꯥꯏꯗꯤ ꯑꯗꯣ ꯀꯨꯝꯒꯦꯅ ꯈꯟꯕ ꯋꯥꯅꯤ, ꯅꯣꯏꯅ ꯃꯔꯣꯟ ꯑꯃ ꯅꯣꯏꯈꯠꯂꯛꯏꯕ, ꯍꯅꯨꯁꯜꯂꯛꯏꯕ, ꯑꯗꯣ ꯈꯪꯗꯦꯗ, ꯃꯃꯥꯒꯨꯝꯕ ꯃꯆꯦꯒꯨꯝꯕ ꯁꯥꯗꯣꯏꯅꯤ꯫ ꯑꯗꯣ ꯊꯃꯣꯏꯗꯗꯤ ꯑꯗꯨꯝ, ꯍꯥꯏꯕꯗꯤ ꯑꯥꯔꯠ ꯍꯥꯏꯕꯁꯦ ꯇꯧꯔꯒ ꯂꯥꯛꯄꯅꯤꯅ ꯊꯃꯣꯏꯗꯗꯤ ꯑꯗꯨꯝ, ꯍꯥꯏꯗꯤ, ꯇꯧꯅꯤꯡꯕ, ꯀꯨꯝꯅꯤꯡꯕ, ꯁꯛꯅꯤꯡꯕꯗꯤ ꯑꯗꯨꯝ ꯄꯣꯛꯏꯕꯀꯣ꯫ ꯑꯗꯣ ꯃꯈꯥ ꯇꯥꯅ, ꯍꯥꯏꯗꯤ ꯇꯥꯟꯖꯥꯅꯕꯨ ꯐꯪꯉꯗꯤ ꯑꯗꯨꯝ ꯑꯩꯅ ꯃꯈꯥ ꯇꯥꯒꯦ ꯍꯥꯏꯅ ꯈꯜꯂꯤ꯫ ꯁꯣꯅꯤꯌꯥ ꯑꯦꯁ, ꯆꯍꯤ ꯀꯌꯥ ꯁꯨꯕꯤꯔꯒꯦ? ꯍꯁꯕꯦꯟꯒꯤꯁꯨ ꯄꯨꯟꯅ ꯍꯥꯏꯕꯤꯔꯛꯑꯣ, ꯑꯗꯨꯒ ꯍꯁꯕꯦꯟꯒꯤ ꯃꯃꯥꯁꯦ ꯇ꯭ꯔꯥꯏꯕꯂ, ꯑꯗꯨꯒ ꯕꯕꯥꯅ ꯃꯩꯇꯩꯔꯥ? ꯁꯨꯝ ꯈꯪꯅꯤꯡꯗꯅ ꯍꯪꯕꯅꯤꯀꯣ꯫ ꯃꯃꯥꯁꯦ ꯀꯩ ꯂꯝꯗꯒꯤꯅꯣ? ꯍꯣꯏ, ꯕꯕꯥꯅ ꯃꯩꯇꯩꯅꯦ, ꯃꯃꯥꯅ ꯀꯩꯅꯣꯅꯦ, ꯇꯥꯡꯈꯨꯜꯅꯦ꯫ ꯃꯃꯥ, ꯑꯩ ꯉꯁꯥꯏ ꯍꯥꯏꯖꯈ꯭ꯔꯦꯀꯣ, ꯃꯃꯥꯁꯦ ꯇꯨꯁꯣꯝꯗꯒꯤꯅꯦꯅ꯫ ꯆꯍꯤꯗꯤ ꯌꯥꯝ ꯌꯥꯝꯃꯄꯣꯠꯅꯤꯗ, ꯏꯀꯥꯏꯌꯦ, ꯀꯣꯟꯅ ꯍꯥꯏꯒꯦ꯫ ꯅꯣꯡꯊꯣꯝꯕꯝ ꯅꯥꯎꯆꯥ, ꯁꯤꯁꯇꯔ ꯀꯔꯤ ꯂꯝꯗꯒꯤꯅꯣ? ꯏꯆꯜ ꯏꯅꯥꯎ ꯀꯌꯥꯅꯣ ꯍꯥꯏ꯫ ꯑꯩꯁꯦ ꯁꯥꯃꯨꯔꯧꯗꯒꯤꯅꯦ, ꯁꯥꯃꯨꯔꯧ ꯃꯈꯥ ꯂꯩꯀꯥꯏꯗꯒꯤ꯫ ꯑꯩꯈꯣꯏꯒꯤ ꯏꯆꯤꯜ ꯏꯅꯥꯎ ꯑꯍꯨꯝ ꯁꯨꯏ, ꯆꯤꯆꯦꯅꯦ, ꯑꯩꯅꯦ, ꯑꯩꯒꯤ ꯏꯅꯥꯎꯄꯥ ꯑꯃꯅꯦ꯫ ꯆꯤꯆꯦꯅ ꯅꯤꯔꯨꯄꯃꯥ ꯀꯧꯋꯦ, ꯑꯩꯅ ꯃꯤꯅꯥꯛꯁꯤ ꯀꯧꯔꯦ, ꯑꯗꯨꯒ ꯑꯩ ꯏꯅꯥꯎꯄꯥꯅ ꯗꯌꯥꯅꯟꯗ ꯀꯧꯋꯦ꯫ ꯒꯦꯂꯦꯛꯁꯤ ꯂꯥꯏꯁ꯭ꯔꯝ, ꯆꯦ, ꯆꯦꯒꯤ ꯍꯁꯕꯦꯟꯒ ꯆꯦꯒ ꯃꯇꯧ ꯀꯔꯝꯅ ꯈꯪꯅꯔꯛꯄꯅꯣ ꯍꯥꯏꯕꯤꯔꯝꯃꯣ, ꯑꯗꯨꯒ ꯐꯤꯂꯝꯁꯨ ꯃꯈꯥ ꯇꯥꯅ ꯀꯨꯝꯕꯗꯤ ꯄꯥꯝꯗ꯭ꯔꯕꯣ ꯍꯥꯏꯕꯗꯨꯁꯨ ꯍꯥꯏꯕꯤꯔꯝꯃꯣ꯫ ꯉꯁꯥꯏ ꯊꯦꯡꯅꯕꯒꯤꯗꯣ ꯑꯩꯈꯣꯏꯅ ꯑꯃꯨꯕ ꯀꯨꯟꯗꯣꯒꯤꯗ ꯊꯦꯡꯅꯔꯛꯑꯦꯕꯀꯣ꯫ ꯃꯈꯥ ꯇꯥꯅ ꯑꯩꯅ ꯀꯩꯒꯨꯝꯕ ꯐꯖꯕ ꯑꯣꯄꯣꯔꯆꯨꯅꯤꯇꯤ, ꯍꯥꯏꯗꯤ ꯑꯩꯅ ꯍꯥꯏꯗꯤ ꯆꯥꯟꯅꯒꯗꯧꯕ ꯑꯩꯒꯤ ꯔꯣꯜ ꯀꯣ, ꯑꯩꯒꯤ ꯐꯤꯕꯝꯒ ꯀꯩꯒ ꯆꯥꯟꯅꯒꯗꯧꯕ ꯔꯣꯜ ꯂꯥꯛꯄ ꯇꯥꯔꯒꯗꯤ ꯑꯩ ꯁꯣꯏꯗꯅ ꯀꯨꯝꯃꯛꯈꯤꯅꯤ꯫ ꯑꯩ ꯀꯨꯝꯒꯦꯅꯁꯨ ꯈꯟꯖꯔꯤ꯫ ꯁꯪꯒꯤꯇꯥ ꯂꯥꯏꯁ꯭ꯔꯝ, ꯆꯦ ꯁꯨꯟꯗꯔꯂꯥꯜ ꯖꯦꯟ ꯍꯣꯁꯄꯤꯇꯥꯜ ꯃꯤꯁ ꯇꯧꯕ꯭ꯔꯣ? ꯇꯧꯋꯦ꯫ ꯗꯦꯜꯂꯤꯒꯤ ꯁꯨꯟꯗꯔꯂꯥꯜ ꯖꯦꯟ ꯍꯣꯁꯄꯤꯇꯥꯜ ꯃꯤꯁ ꯀꯔꯤꯒꯤ ꯇꯧꯗꯅꯤ? ꯆꯍꯤ 2 ꯂꯩꯔꯝꯃꯤꯅꯤ, ꯅꯠꯇ꯭ꯔꯥ? ꯌꯥꯝ ꯅꯨꯡꯁꯤꯕ ꯁ꯭ꯇꯥꯐꯉꯩ꯫ ꯑꯗꯨꯒ ꯍꯧꯖꯤꯛꯇꯤ ꯍꯣꯁꯄꯤꯇꯥꯜꯗꯣ ꯀꯩꯅꯣ ꯇꯧꯔꯦ ꯍꯥꯏꯅꯁꯨ ꯇꯥꯏ꯫ ꯍꯥꯏꯗꯤ ꯀꯔꯤꯝꯇ ꯀꯅꯦꯛ ꯂꯩꯅꯗ꯭ꯔꯦꯕꯀꯣ꯫ ꯗꯦꯜꯂꯤꯒꯤ ꯍꯣꯁꯄꯤꯇꯥꯜ, ꯑꯩꯅ ꯊꯕꯛ ꯇꯧꯔꯝꯕ ꯃꯐꯝꯅꯤ ꯁꯨꯟꯗꯔꯂꯥꯜ ꯖꯦꯟ ꯍꯣꯁꯄꯤꯇꯥꯜ ꯍꯥꯏꯔꯤꯁꯦ꯫ ꯋꯥꯏꯈꯣꯝ ꯃꯣꯅꯤꯀꯥ, ꯆꯦ ꯗꯗꯥꯁꯦ ꯀꯩ ꯊꯕꯛ ꯇꯧꯒꯦ, ꯀꯩ ꯂꯝꯗꯒꯤꯅꯣ ꯆꯦꯁꯦ ꯍꯥꯏ꯫ ꯑꯩ ꯁꯃꯨꯔꯧꯗꯒꯤꯅꯤ ꯍꯥꯏꯔꯦꯀꯣ꯫ ꯑꯗꯣ ꯗꯗꯥꯁꯦ ꯀꯩꯅꯣ ꯇꯧꯋꯦꯕꯀꯣ, VIP ꯁꯣꯐꯥꯒꯤ ꯕꯤꯖꯤꯅꯦꯁ ꯇꯧꯋꯦ, RM enterprises ꯍꯥꯏꯗꯣ ꯑꯩꯈꯣꯏꯒꯤꯅꯦ꯫ ꯑꯗꯣ ꯂꯨꯍꯣꯡꯗꯧꯕ ꯑꯗꯒꯤꯗꯤ ꯌꯨꯝ ꯁꯪꯒꯥꯗꯧꯕ ꯂꯩꯔꯗꯤ ꯂꯥꯛꯑꯣ, ꯏꯆꯦꯗ ꯑꯗꯨꯝ ꯀꯣꯟꯇꯦꯛ ꯇꯧꯔꯛꯑꯣ, ꯑꯗꯨꯗꯨꯒ ꯍꯣꯡꯅ ꯍꯣꯡꯅ ꯄꯤꯔꯒꯦ꯫ ꯆꯦ ꯍꯣꯏꯒꯤꯗꯤ ꯕꯤꯖꯤꯅꯦꯁ ꯃꯈꯜ ꯃꯈꯜ ꯇꯧꯋꯦ, ꯑꯗꯣ ꯑꯍꯥꯟꯕ ꯁ꯭ꯇꯥꯔꯠ ꯑꯞ ꯍꯧꯗꯣꯔꯛꯄ ꯀꯥꯟꯗ ꯀꯩ ꯀꯩ ꯑꯋꯥꯕ ꯊꯦꯡꯅꯔꯛꯀꯦ? ꯕꯤꯖꯤꯅꯦꯁ, ꯄꯣꯠ ꯑꯃ ꯍꯧꯗꯣꯔꯛꯄ ꯍꯥꯏꯕꯁꯦ ꯑꯋꯥꯕ ꯂꯣꯏꯅꯃꯛ ꯊꯦꯡꯅꯩꯌꯦꯕꯀꯣ꯫ ꯑꯗꯣ ꯑꯋꯥꯕꯗꯣ ꯍꯥꯏꯗꯤ ꯃꯥꯌꯣꯛ ꯌꯥꯔ ꯌꯥꯔꯒ ꯆꯠꯂꯀꯥꯟꯗ ꯃꯥꯏ ꯄꯥꯛꯀꯗꯕꯅꯦꯕ꯫ ꯑꯋꯥꯕ ꯊꯦꯡꯅꯩ ꯍꯥꯏꯗꯅ ꯑꯩꯈꯣꯏꯅ ꯃꯥꯏ ꯂꯩꯔꯒ ꯆꯦꯜꯂꯒꯗꯤ ꯄꯨꯟꯁꯤꯗ ꯃꯥꯏ ꯄꯥꯛꯄ ꯑꯣꯏꯔꯣꯏꯕꯀꯣ꯫ ꯑꯗꯣ ꯋꯥꯔꯒꯁꯨ ꯑꯗꯨꯝ, ꯍꯥꯏꯕꯗꯤ ꯑꯋꯥꯕꯗꯤ ꯃꯌꯥꯝ ꯑꯃ ꯊꯦꯡꯅꯔꯤꯅꯤ꯫ ꯍꯥꯏꯗꯤ ꯄꯩꯁꯥꯒꯤ ꯅꯪꯅꯔꯛꯇꯕ, ꯃꯇꯝꯒꯤ ꯅꯪꯅꯔꯛꯇꯕ, ꯑꯗꯒꯤꯗꯤ ꯑꯅꯧꯕ ꯍꯧꯗꯣꯛꯄꯅꯤꯅ ꯅꯪꯅꯔꯛꯇꯕ ꯃꯌꯥꯝ ꯑꯃ ꯌꯥꯎꯔꯤꯅꯦꯕꯀꯣ꯫ ꯑꯗꯨ ꯑꯣꯏ ꯇꯥꯔꯒꯁꯨ ꯁꯨꯝ ꯍꯥꯏꯕꯗꯤ ꯆꯪꯁꯤꯜꯂꯛꯄꯗꯨꯅ ꯍꯧꯖꯤꯛꯇꯤ ꯈꯤꯇꯪ ꯑꯗꯨꯁꯨ 1%, 2% ꯌꯧꯕ ꯅꯠꯇ꯭ꯔꯤꯗꯀꯣ꯫ ꯈꯤꯇꯪ ꯍꯥꯏꯕꯗꯤ ꯃꯥꯏ ꯄꯥꯛꯄꯔꯣꯝꯗ ꯆꯪꯁꯤꯜꯂꯛꯏꯕꯀꯣ꯫ ꯑꯗꯣ ꯁꯨꯝ ꯍꯣꯠꯅꯈꯤꯅꯤ꯫ ꯑꯗꯨꯒ ꯁꯤꯒꯤ ꯏꯅꯧ ꯅꯧꯕ ꯑꯃ ꯑꯣꯏꯅ ꯈꯥꯒꯦꯝꯄꯜꯂꯤꯗꯀꯣ, ꯈꯥꯒꯦꯝꯄꯜꯂꯤꯗ ꯃꯤꯁꯇꯔ ꯕ꯭ꯂꯨ ꯑꯅ ꯑꯩꯈꯣꯏꯒꯤ ꯐꯤ ꯁꯨꯐꯝ ꯑꯃ ꯍꯥꯡꯗꯣꯔꯦꯕꯀꯣ꯫ ꯃꯌꯥꯝ ꯈꯥꯒꯦꯝꯄꯜꯂꯤꯔꯣꯝꯒꯤ ꯂꯥꯏꯟ ꯑꯗꯩꯗꯤ ꯀ꯭ꯋꯥꯀꯩꯊꯦꯜ ꯀꯩꯀꯥ ꯌꯥꯎꯕꯤꯔꯒꯗꯤꯅꯦ, ꯃꯤꯁꯇꯔ ꯕ꯭ꯂꯨꯗ ꯐꯤ ꯁꯨꯕ ꯂꯥꯛꯑꯣ꯫ ꯕ꯭ꯂꯦꯡꯀꯦꯠ ꯑꯊꯥ ꯑꯊꯥꯕ, ꯑꯗꯩꯗꯤ ꯏꯃꯨꯡ ꯃꯅꯨꯡꯗ ꯁꯦꯠꯅꯕ ꯐꯤꯔꯣꯜ ꯑꯣꯏꯔꯒꯁꯨꯀꯣ, ꯂꯣꯏꯅꯃꯛ ꯍꯧꯖꯤꯛ ꯌꯥꯝ ꯊꯨꯕꯤꯗ ꯑꯩꯈꯣꯏꯒꯤ ꯍꯥꯡꯅꯕꯅꯦ ꯍꯥꯏꯗꯅ ꯍꯧꯖꯤꯛ ꯀꯟꯁꯇ꯭ꯔꯛꯁꯟ ꯀꯟꯅ ꯆꯠꯂꯤꯕꯀꯣ, ꯂꯣꯏꯔꯛꯑꯅꯤ꯫ ꯑꯗꯨꯒ ꯃꯤꯁꯇꯔ ꯕ꯭ꯂꯨꯗ ꯐꯤ ꯁꯨꯕꯁꯨ ꯂꯥꯛꯎ ꯃꯌꯥꯝ꯫ ꯑꯦꯜꯗꯤꯁꯟ W, ꯍꯥꯏ ꯆꯦ, ꯏꯁꯩ ꯇꯝꯐꯝꯗ ꯏꯆꯦ ꯍꯣꯏꯅ ꯇꯥꯛꯄꯤꯕ ꯃꯌꯥꯝꯗꯣ ꯃꯤꯁ ꯇꯧꯋꯦ꯫ ꯆꯦ ꯐꯤꯂꯝ ꯀꯨꯝꯃꯛꯈꯣ꯫ ꯆꯦ thank you. ꯆꯦꯒꯤ ꯀꯣꯏꯁꯟꯗꯤ ꯅꯠꯇ꯭ꯔꯦ, ꯋꯤꯁ ꯑꯣꯏꯔꯦ꯫ ꯐ꯭ꯔꯣꯝ your junior ꯌꯥꯏꯁꯅꯥ꯫ ꯌꯥꯏꯁꯅꯥ, ꯌꯥꯝ ꯅꯨꯡꯁꯤꯌꯦ꯫ ꯍꯣꯏ, ꯏꯁꯩ ꯇꯝꯐꯝꯗ ꯑꯩꯈꯣꯏꯅ ꯂꯥꯡꯕ ꯃꯌꯥꯝꯗꯣ, ꯍꯥꯏꯗꯤ, ꯈꯪꯗꯦ, ꯅꯨꯡꯁꯤꯗ꯭ꯔꯥ? ꯑꯗꯣ ꯃꯇꯝꯁꯦ ꯁꯨꯝ ꯁꯨꯝ ꯍꯧꯈ꯭ꯔꯦ꯫ ꯑꯩꯈꯣꯏꯁꯦ ꯑꯗꯨꯝ ꯂꯥꯞꯅꯔꯦꯀꯣ꯫ ꯍꯣꯏ, ꯐꯤꯂꯝꯁꯨ ꯀꯨꯝꯃꯛꯀꯦ, ꯏꯁꯩꯁꯨ ꯈꯔ ꯈꯔ ꯑꯗꯨꯝ ꯁꯛꯂꯛꯀꯦ꯫ ꯏꯆꯦꯅ ꯉꯝꯃꯤꯉꯩ ꯇꯧꯔꯛꯈꯤꯗꯣꯏꯅꯦ꯫ ꯍꯥꯏꯕꯗꯤ ꯆꯍꯤ ꯂꯩꯔꯤꯗꯅꯀꯣ, ꯍꯧꯖꯤꯛ ꯍꯣꯔꯦꯟꯗꯤ ꯀꯩꯅꯣ ꯀꯩꯁꯨ ꯍꯅꯨꯈꯤꯔꯣꯏꯕꯀꯣ꯫ ꯑꯗꯨꯅ ꯏꯆꯦꯅ ꯑꯗꯨꯝ ꯃꯊꯪ ꯃꯊꯪ ꯈꯔ ꯈꯔꯗꯤ ꯇꯧꯒꯦꯅ ꯈꯜꯂꯤ꯫ ꯃꯣꯅꯤꯀꯥ ꯋꯥꯏꯔꯣꯛꯄꯝ, ꯆꯦꯁꯦ ꯀꯩ ꯂꯝꯗꯒꯤꯅꯣ? ꯑꯗꯨꯒ ꯆꯦꯒꯤ ꯅꯨꯄꯥꯁꯤꯁꯨ ꯀꯩ ꯍꯣꯠꯅꯔꯤꯒꯦ? ꯑꯩꯅ ꯂꯣꯏ ꯈꯨꯝꯈ꯭ꯔꯦꯀꯣ, ꯃꯣꯅꯤꯀꯥ꯫ ꯏꯆꯟ ꯃꯣꯏꯔꯥꯡꯊꯦꯝ, ꯆꯦ ꯗꯗꯥ ꯍꯣꯏ ꯃꯆꯤꯟ ꯃꯅꯥꯎ ꯀꯌꯥ ꯁꯨꯒꯦ? ꯑꯝꯇꯪ ꯍꯥꯏꯕꯤꯔꯝꯃꯣ꯫ ꯍꯥꯏꯈ꯭ꯔꯦ꯫ ꯏꯆꯟ ꯃꯣꯏꯔꯥꯡꯊꯦꯝ꯫ ꯁꯦꯂꯤ ꯇꯈꯦꯜꯂꯝꯕꯝ, ꯆꯦꯒꯤ ꯍꯁꯕꯦꯟꯗꯤ ꯀꯔꯤ ꯍꯣꯠꯅꯔꯤꯒꯦ? ꯆꯦ, ꯏꯆꯥꯒꯤ ꯃꯤꯡꯁꯨ ꯍꯥꯏꯕꯤꯔꯝꯃꯣ ꯍꯥꯏ꯫ ꯑꯩ ꯏꯆꯥꯒꯤ ꯃꯃꯤꯡ ꯂꯟꯊꯣꯏ ꯀꯧꯋꯦ꯫ ꯊꯥꯒꯠꯆꯔꯤ ꯀꯣꯏꯁꯟ ꯍꯪꯕꯤꯔꯛꯄꯒꯤꯗꯃꯛꯇ꯫ ꯄꯨꯁꯄꯔꯥꯅꯤ ꯂꯥꯏꯁ꯭ꯔꯝ, ꯆꯦ ꯃꯤꯅꯥꯛꯁꯤ ꯏꯇꯩꯒ ꯀꯔꯝꯅ ꯊꯦꯡꯅꯔꯛꯈꯤꯕꯅꯣ? ꯑꯩ ꯉꯁꯥꯏ ꯍꯥꯏꯈ꯭ꯔꯦꯀꯣ꯫ ꯌꯥꯝ ꯅꯨꯡꯁꯤꯌꯦ ꯅꯣꯏꯅ ꯀꯣꯏꯁꯟ ꯁꯨꯃꯥꯏꯅ ꯍꯪꯕꯤꯔꯛꯄꯁꯦ꯫ ꯀꯣꯏꯁꯟ ꯍꯟꯖꯟꯕ ꯈꯔ ꯌꯥꯎꯈ꯭ꯔꯦ, ꯑꯗꯣ ꯏꯆꯦꯅ ꯉꯁꯥꯏꯗꯒꯤ ꯑꯟꯁꯔ ꯄꯤꯕꯗ ꯂꯣꯏꯅꯃꯛ ꯈꯪꯉꯝꯃꯒꯅꯤ꯫ ꯕꯕꯤꯅꯥ ꯆꯣꯡꯊꯥꯝ, ꯁꯤꯁꯀꯤ ꯔꯨꯝ ꯇꯨꯔꯒ ꯀ꯭ꯂꯣꯖꯦꯠ ꯇꯨꯔꯒ ꯇꯧꯕꯤꯔꯛꯑꯣ꯫ ꯁꯨꯡꯁꯣꯏ ꯁꯣꯏꯗꯅ ꯇꯧꯔꯛꯀꯅꯤ꯫ ꯑꯩꯅꯁꯦ, ꯑꯩꯒꯤ ꯄ꯭ꯔꯣꯕ꯭ꯂꯦꯝꯁꯦ ꯍꯥꯏꯔꯛꯎꯔꯥ? ꯑꯩꯗꯤ, ꯍꯥꯏꯕꯗꯤ ꯚꯤꯗꯤꯑꯣꯁꯨ ꯑꯩꯅ ꯅꯝꯖꯕ, ꯏꯗꯤꯇꯤꯡꯁꯨ ꯑꯩꯅ ꯇꯧꯖꯕ, ꯑꯗꯩꯗꯤ ꯑꯩꯈꯣꯏꯒꯤ ꯍꯦꯔꯣ ꯍꯦꯔꯣꯏꯟꯁꯨ ꯑꯩꯅ ꯁꯥꯕ, ꯑꯗꯣ ꯑꯗꯨꯅꯦꯕ ꯑꯩꯅ ꯇꯧꯔꯤꯁꯦ꯫ ꯑꯗꯨꯗꯨꯅ ꯚꯤꯗꯤꯑꯣꯁꯦ, ꯍꯥꯏꯗꯤ ꯆꯥꯛ ꯊꯣꯡꯉꯤꯉꯩꯗ ꯑꯣꯏꯔꯦ, ꯑꯗꯩꯗꯤ ꯀꯩꯅꯣꯝꯃ ꯇꯧꯕꯗ ꯑꯗꯨꯁꯨ ꯅꯝꯅꯕꯁꯨ ꯍꯣꯠꯅꯕ, ꯑꯗꯩꯗꯤ ꯏꯗꯤꯇꯤꯡꯁꯤꯅ ꯑꯃꯨꯛ ꯃꯌꯥꯝ ꯇꯨꯝꯅꯈ꯭ꯔꯀꯥꯟꯗ, ꯇꯨꯝꯕ ꯅꯠꯇꯦ, ꯄꯨꯡ 12, 1 ꯐꯥꯎꯕ ꯏꯗꯤꯇꯤꯡ ꯇꯧꯔꯀꯥꯟꯗ ꯍꯌꯦꯡ ꯊꯥꯒꯠꯅꯕꯅꯦꯅ ꯑꯃꯨꯛ ꯍꯣꯠꯅꯔꯤꯅꯦꯕꯀꯣ꯫ ꯑꯗꯨꯅꯅꯦ ꯈꯔ ꯑꯗꯨꯝ ꯋꯥꯕ ꯍꯥꯏꯇꯥꯔꯦ꯫ ꯑꯗꯨꯒ ꯍꯥꯏꯗꯤ ꯗꯗꯥꯅ ꯇꯧꯕꯤꯕꯗꯨꯗꯤ ꯃꯥꯗꯤ ꯁꯪꯗꯕꯅꯤꯅ, ꯅꯣꯡꯉꯥꯟꯕꯗꯩ ꯅꯨꯃꯤꯠ ꯇꯥꯐꯥꯎ ꯁꯪꯗꯦꯕꯀꯣ, ꯍꯥꯏꯗꯤ ꯕꯤꯖꯤꯅꯦꯁ ꯇꯧꯔꯨꯕꯅꯤꯅ꯫ ꯑꯗꯨꯅ ꯑꯩꯗꯤ ꯄꯥꯝꯖꯕꯅꯤꯅ ꯅꯝꯅꯕꯁꯨ ꯍꯣꯠꯅꯕ, ꯑꯗꯩꯗꯤ ꯀꯨꯝꯅꯕꯁꯨ ꯍꯣꯠꯅꯕ, ꯑꯗꯩꯗꯤ ꯏꯗꯤꯇꯤꯡ ꯇꯧꯅꯕꯁꯨ ꯍꯣꯠꯅꯕ, ꯑꯗꯨꯗꯨꯅ ꯑꯩꯗꯤ ꯋꯥꯏꯑꯦꯕꯀꯣ꯫ ꯑꯗꯨꯗꯨꯒꯤꯅꯦ, ꯔꯨꯝ ꯇꯨꯔ ꯇꯧꯕꯤꯔꯛꯑꯣ ꯍꯥꯏꯕꯁꯦ ꯃꯌꯥꯝ ꯌꯥꯝꯃꯦꯕꯀꯣ꯫ ꯑꯩ ꯅꯣꯡꯃ ꯁꯣꯏꯗꯅ ꯇꯧꯖꯔꯛꯀꯦ꯫ ꯏꯅꯥꯎ ꯂꯥꯏꯁ꯭ꯔꯝ ꯆꯦ, ꯅꯣꯡꯃ ꯔꯨꯝ ꯇꯨꯔ ꯇꯧꯕꯤꯔꯛꯑꯣ꯫ ꯁꯤꯁꯨ ꯔꯨꯝ ꯇꯨꯔ ꯇꯧꯕꯒꯤꯅꯦ꯫ ꯍꯣꯏ, ꯁꯣꯏꯗꯅ ꯇꯧꯔꯛꯀꯦ꯫ ꯇ꯭ꯋꯤꯡꯀꯜ ꯋꯥꯡꯈꯩꯔꯥꯛꯄꯝ, ꯁꯤꯁꯇꯔꯒꯤ ꯍꯁꯕꯦꯟ ꯏꯆꯤꯟ ꯏꯅꯥꯎ ꯀꯌꯥ? ꯑꯣ, ꯑꯩ ꯑꯌꯥꯝꯕꯅꯗꯤ ꯀꯣꯏꯁꯟ ꯑꯟꯁꯔꯁꯦ ꯄꯤꯔꯕ ꯃꯥꯜꯂꯦ꯫ ꯑꯗꯣ ꯆꯤꯊ ꯅꯥꯟꯊꯕ ꯌꯥꯎꯔꯒꯁꯨ ꯃꯌꯥꯝꯅ ꯋꯥꯔꯧꯕꯤꯒꯅꯣ꯫ ꯅꯦꯟꯁꯤ ꯃꯣꯏꯔꯥꯡꯊꯦꯝ, ꯁꯤꯁꯇꯔꯒꯤ ꯐꯦꯃꯤꯂꯤꯒꯤ ꯃꯤꯡ ꯍꯥꯏꯕꯤꯔꯛꯑꯣ꯫ ꯑꯣ, ꯂꯣꯏ ꯍꯥꯏꯈ꯭ꯔꯦꯀꯣ꯫ ꯆꯤꯊ ꯅꯥꯟꯊꯕ ꯌꯥꯎꯔꯒꯁꯨ ꯃꯌꯥꯝꯅ ꯋꯥꯔꯧꯕꯤꯒꯅꯣ꯫ ꯍꯥꯏꯗꯤ ꯁꯤꯁꯨꯅꯦ, ꯏꯆꯥꯅ ꯉꯁꯥꯏꯗꯒꯤ ꯌꯦꯠꯇꯅꯅꯦ, ꯀꯩꯅꯣ ꯇꯧꯔꯤꯅꯦ, ꯚꯤꯗꯤꯑꯣ ꯅꯝꯕꯒꯁꯦ ꯃꯦꯟ ꯇꯥꯄꯣꯠꯇꯦ꯫ ꯑꯗꯣ ꯉꯥꯛꯇꯪ ꯕꯕꯥꯗ ꯃꯈꯥꯗ ꯄꯤꯊꯈ꯭ꯔꯒꯅꯦ ꯑꯩꯅ ꯅꯝꯃꯤꯅꯦꯕꯀꯣ꯫ ꯇꯥꯏꯃꯤꯡꯁꯦ ꯁꯨꯃꯥꯏꯅ ꯈꯔ ꯈꯔ ꯍꯨꯔꯀꯥꯟꯗ ꯅꯝꯖꯔꯛꯄꯅꯦ꯫ ꯑꯗꯣ ꯁꯨꯃꯥꯏꯅ ꯍꯥꯏꯗꯤ ꯌꯥꯝ ꯐꯖꯕ ꯅꯠꯇ꯭ꯔꯒꯁꯨ ꯑꯗꯨꯝ ꯊꯥꯒꯠꯄꯁꯤꯗ ꯃꯌꯥꯝꯅꯒ ꯂꯥꯏꯛ ꯇꯧꯕꯤꯗꯅ 10Kꯒ ꯌꯧꯔꯦ ꯍꯧꯖꯤꯛꯇꯤ꯫ ꯑꯩ ꯌꯥꯝ ꯍꯔꯥꯎꯋꯦꯕꯀꯣ꯫ ꯑꯗꯣ 10K ꯌꯧꯔꯕꯅꯤꯅ ꯑꯩꯅ ꯍꯥꯏꯈꯤꯕ ꯍꯥꯏꯕꯗꯤ ꯁꯨꯡꯁꯣꯏ ꯁꯣꯏꯗꯅ ꯑꯩ ꯒꯤꯐ ꯑꯋꯦ ꯑꯃ ꯇꯧꯖꯒꯅꯤ꯫ ꯒꯤꯐ ꯑꯋꯦꯗꯨꯗ ꯃꯤ ꯑꯍꯨꯝ ꯈꯟꯖꯒꯦꯕꯀꯣ꯫ ꯑꯗꯨꯗ ꯑꯩꯅ ꯉꯝꯖꯕ, ꯑꯩꯒꯤ ꯏꯃꯨꯡꯅ ꯉꯝꯖꯕ ꯈꯔ, ꯒꯤꯐ ꯈꯔ ꯄꯤꯖꯒꯦꯅ ꯈꯜꯂꯤ꯫ ꯑꯗꯣ ꯒꯤꯐ ꯑꯋꯦꯁꯦ ꯀꯃꯥꯏꯅ ꯇꯧꯗꯣꯏꯅꯣ ꯍꯥꯏꯕꯗꯨꯗꯤ ꯑꯩ ꯇꯁꯦꯡꯅꯗꯤ ꯈꯪꯗꯦ꯫ ꯑꯗꯨꯒ ꯈꯪꯗꯕ ꯑꯣꯏꯔꯒꯁꯨꯅꯦ, ꯀꯃꯥꯏꯅ ꯇꯧꯒꯅꯤ ꯍꯥꯏꯕꯗꯣ ꯑꯩ ꯍꯥꯏꯖꯔꯛꯀꯦꯕꯀꯣ꯫ ꯑꯗꯣ ꯀꯃꯥꯏꯅ ꯒꯤꯐ ꯑꯋꯦ ꯇꯧꯕꯒꯤꯁꯦ, ꯃꯌꯥꯝ ꯑꯩꯒꯤ ꯏꯟꯁꯇꯥꯒ꯭ꯔꯥꯝ ꯄꯦꯖ ꯂꯩꯌꯦꯕꯀꯣ, ꯃꯤꯅꯥ ꯍꯤꯗꯝ ꯑꯅ ꯂꯩꯕꯅꯦ, ꯃꯤꯅꯥꯛꯁꯤ ꯂꯩꯃꯅꯀꯣ꯫ ꯑꯗꯨꯒꯤꯗꯨꯗ ꯃꯌꯥꯝ ꯐꯣꯂꯣ ꯇꯧꯁꯟꯕꯤꯔꯛꯑꯣ꯫ ꯑꯗꯨꯗꯨꯒ RM enterprises ꯑꯅ ꯏꯟꯁꯇꯥꯒ꯭ꯔꯥꯝ ꯄꯦꯖ ꯂꯩꯕꯅꯦꯕ ꯑꯩꯈꯣꯏꯒꯤ꯫ ꯏꯟꯁꯇꯥꯒ꯭ꯔꯥꯝꯗꯁꯨ ꯂꯩꯕꯅꯤ, ꯐꯦꯁꯕꯨꯛꯇꯁꯨ ꯂꯩꯕꯅꯦ꯫ ꯑꯗꯣ ꯃꯌꯥꯝ ꯐꯣꯂꯣ ꯇꯧꯁꯟꯕꯤꯔꯛꯑꯣ꯫ ꯑꯗꯨꯗꯨꯒ ꯑꯗꯒꯤ ꯇꯧꯔꯒꯅꯦ ꯑꯩꯅ ꯃꯌꯥꯝ ꯑꯈꯪ ꯑꯍꯩ ꯇꯥꯟꯅꯖꯒꯦꯕꯀꯣ꯫ ꯍꯥꯏꯗꯤ ꯑꯩꯅ ꯍꯦꯛꯇ ꯑꯩ ꯍꯩꯇꯕꯅꯤꯅ, ꯑꯩ ꯈꯪꯗꯕꯅꯤꯅ ꯑꯈꯪ ꯑꯍꯩ ꯇꯥꯟꯅꯖꯒꯦ ꯀꯃꯥꯏꯅ ꯇꯧꯗꯣꯏꯅꯣ ꯍꯥꯏꯕꯗꯣ꯫ ꯑꯗꯨꯒ ꯇꯧꯔꯒ ꯌꯥꯝ ꯀꯨꯏꯗꯕꯤꯗ, ꯍꯥꯏꯕꯗꯤ ꯃꯦꯒꯤ ꯗꯦꯠ 10 ꯐꯥꯎꯒꯤ ꯃꯅꯨꯡꯗꯅꯦ, ꯑꯩ ꯁꯨꯡꯁꯣꯏ ꯁꯣꯏꯗꯅ ꯒꯤꯐ ꯑꯋꯦ ꯇꯧꯖꯒꯦ꯫ ꯃꯌꯥꯝꯅ ꯁꯞꯄꯣꯔꯠ ꯅꯨꯡꯁꯤꯕꯤꯕꯩ ꯅꯨꯡꯁꯤꯕꯤꯕ ꯑꯗꯨꯝ ꯃꯈꯥ ꯇꯥꯅ ꯅꯨꯡꯁꯤꯕꯤꯌꯨ꯫ ꯈꯪꯗꯦꯗ, ꯑꯗꯨꯝ ꯍꯥꯏꯕꯗꯤ ꯑꯩꯅ ꯌꯥꯝ ꯅꯨꯡꯁꯤꯕ ꯋꯥꯔꯤꯁꯦ ꯑꯩꯅ ꯉꯁꯥꯏ ꯍꯪꯕꯤꯔꯛꯈꯤꯀꯣ, ꯍꯥꯏꯗꯤ ꯀꯔꯤ ꯃꯔꯝꯒꯤꯗꯃꯛꯇ ꯌꯨꯇ꯭ꯌꯨꯕ ꯍꯥꯡꯅꯤꯡꯈꯤꯅꯣꯅꯀꯣ, ꯑꯗꯨꯒꯤ ꯑꯟꯁꯔ ꯄꯤꯈꯤꯗ꯭ꯔ ꯃꯥꯜꯂꯦ ꯑꯩꯁꯦ꯫ ꯌꯨꯇ꯭ꯌꯨꯕ ꯍꯥꯡꯉꯛꯏꯁꯦ, ꯑꯩꯁꯦ ꯑꯉꯥꯡ ꯑꯣꯏꯔꯤꯉꯩꯗꯒꯤ ꯀ꯭ꯂꯥꯁ 4, 5ꯇꯒꯤ ꯍꯥꯏꯇꯥꯔꯦꯅꯦ, ꯏꯁꯩ ꯇꯝꯃꯛꯑꯦꯕꯀꯣ꯫ ꯏꯁꯩ ꯇꯝꯖꯔꯛꯏ, ꯑꯣꯖꯥ ꯀꯌꯥꯒꯤ ꯃꯈꯥꯗ ꯏꯁꯩ ꯇꯝꯃꯛꯑꯦ, ꯑꯗꯒꯤꯗꯤ ꯐꯤꯂꯝꯁꯨ ꯃꯇꯦꯛ ꯃꯇꯦꯛ ꯇꯧꯖꯔꯛꯑꯦ꯫ ꯍꯥꯏꯕꯗꯤ ꯏꯁꯥꯗ ꯑꯥꯔꯠꯀꯤ ꯀꯩꯅꯣꯁꯦ ꯑꯗꯨꯝ ꯂꯩꯖꯕ ꯍꯥꯏꯇꯥꯔꯦ ꯑꯩꯉꯣꯟꯗ꯫ ꯀꯩꯅꯣꯝꯃ ꯇꯧꯔꯒꯁꯨ ꯀꯦꯃꯦꯔꯥ ꯍꯦꯛ ꯅꯝꯅꯤꯡꯕ, ꯑꯗꯩꯗꯤ ꯏꯆꯥꯒꯤ, ꯃꯥꯅ ꯄꯤꯛꯏꯉꯩꯗꯒꯤ ꯑꯩꯅ ꯁꯨꯝ ꯃꯥꯒꯤ ꯃꯦꯃꯣꯔꯤ ꯃꯌꯥꯝꯁꯦ ꯍꯥꯏꯗꯤ ꯄꯨꯔꯥ ꯀꯦꯞꯆꯔ ꯇꯧꯔꯒ ꯄꯨꯂꯞ ꯊꯝꯅꯤꯡꯕ ꯍꯥꯏꯇꯥꯔꯦ꯫ ꯑꯗꯨꯒꯤꯁꯨ ꯑꯌꯥꯝꯕ ꯇꯧꯈꯤꯕꯅꯦꯕꯀꯣ꯫ ꯑꯗꯨꯗꯨꯅ ꯑꯗꯒꯤ ꯑꯩꯈꯣꯏꯅ ꯆꯠꯂꯤꯕ ꯈꯣꯠꯂꯤꯕ ꯍꯌꯦꯡ ꯑꯩꯈꯣꯏꯅ ꯍꯅꯨꯔꯀꯥꯟꯗꯁꯨ ꯌꯦꯡꯕꯗ ꯅꯨꯡꯁꯤꯗꯣꯏꯅꯤꯗꯅ, ꯑꯗꯨꯒꯤꯁꯨ ꯈꯜꯂꯒ ꯑꯩꯁꯤꯅ, ꯑꯗꯩꯗꯤ ꯏꯁꯥꯗ ꯄꯥꯝꯖꯕꯁꯨ ꯑꯣꯏꯕꯅꯤꯅ, ꯃꯤꯑꯣꯏꯕꯁꯦ ꯄꯥꯝꯖꯕ ꯌꯥꯎꯗ꯭ꯔꯒꯗꯤ, ꯍꯥꯏꯗꯤ ꯇꯧꯅꯤꯡꯕꯗꯣ ꯄꯣꯛꯇ꯭ꯔꯒꯗꯤ ꯀꯩꯁꯨ ꯑꯣꯏꯔꯣꯏꯕꯀꯣ꯫ ꯑꯗꯣ ꯑꯩꯉꯣꯟꯗꯗꯤ ꯄꯥꯝꯖꯕ ꯑꯃ ꯌꯥꯎꯔꯤꯕꯀꯣ, ꯍꯥꯏꯕꯗꯤ ꯏꯁꯥꯅ ꯑꯥꯔꯠ ꯈꯔ ꯈꯔ ꯇꯧꯖꯔꯛꯄꯅꯤꯅ꯫ ꯑꯗꯣ ꯑꯗꯨꯗꯨꯅ ꯑꯩꯅ ꯑꯗꯨꯝ ꯍꯥꯏꯕꯗꯤ ꯃꯌꯥꯝꯒꯁꯨ ꯀꯅꯦꯛ ꯇꯧꯅꯕ, ꯑꯩꯅ ꯈ꯭ꯋꯥꯏꯗꯒꯤ ꯄꯥꯝꯃꯤꯁꯦ ꯃꯌꯥꯝꯒ ꯀꯅꯦꯛ ꯇꯧꯕꯁꯤꯅꯦꯕ꯫ ꯍꯥꯏꯗꯤ ꯃꯌꯥꯝꯅꯒ ꯁꯨꯃꯥꯏꯅꯒ ꯑꯩꯒꯤ ꯃꯔꯝꯗ ꯈꯪꯅꯤꯡꯗꯅꯒ ꯍꯪꯕꯤꯔꯛꯄ, ꯑꯗ ꯑꯩꯅꯒ ꯑꯟꯁꯔ ꯄꯤꯕꯒꯤ ꯆꯥꯟꯁ ꯐꯪꯖꯕꯁꯦ ꯑꯩ ꯌꯥꯝ ꯍꯔꯥꯎꯋꯦꯕꯀꯣ꯫ ꯑꯩꯅ ꯊꯥꯏꯅ ꯑꯉꯥꯡ ꯑꯣꯏꯔꯤꯉꯩꯗꯒ ꯈꯟꯖꯈꯤꯕ, ꯑꯁ, ꯑꯩꯅꯒ ꯏꯁꯩ ꯐꯤꯂꯝꯁꯤꯗꯒ ꯐꯥꯎꯔꯗꯤ ꯑꯩꯅ ꯏꯟꯇꯔꯚ꯭ꯌꯨꯗ ꯁꯨꯃꯥꯏꯅ ꯈꯨꯝꯒꯦ ꯀꯥꯏꯅꯒ ꯈꯟꯈꯤꯕ ꯃꯌꯥꯝꯗꯣ, ꯍꯧꯖꯤꯛꯇꯤ ꯌꯨꯇ꯭ꯌꯨꯕꯀꯤ ꯄ꯭ꯂꯦꯠꯐꯣꯝꯁꯤꯗ ꯑꯩꯅ ꯃꯤꯅ ꯏꯟꯇꯔꯚ꯭ꯌꯨ ꯇꯧꯕꯤꯗ꯭ꯔꯁꯨ, ꯅꯠꯇ꯭ꯔꯥ? ꯅꯣꯏꯅ ꯈꯔ ꯍꯪꯕꯤꯔꯛꯄꯗꯣ ꯑꯩꯅ ꯈꯨꯝꯕ ꯉꯝꯕꯒꯤ ꯆꯥꯟꯁ ꯑꯃ ꯐꯪꯗ꯭ꯔꯅꯦ? ꯁꯤꯁꯤꯅ ꯍꯦꯟꯅ ꯑꯩꯉꯣꯟꯗ ꯁꯤꯒꯤ ꯍꯥꯏꯇꯥꯔꯦꯅꯦ, ꯌꯥꯝ ꯍꯔꯥꯎꯋꯦꯕꯀꯣ꯫ ꯑꯩꯒꯤ ꯊꯃꯣꯏꯗ ꯂꯩꯕ ꯑꯩꯒꯤ ꯄꯨꯟꯁꯤ ꯋꯥꯔꯤꯗꯣ ꯈꯤꯇꯪꯗ ꯑꯣꯏꯔꯒꯁꯨ ꯑꯦꯛꯁꯄ꯭ꯔꯦꯁ ꯇꯧꯕ ꯉꯝꯃꯤꯗꯅ꯫ ꯁꯤꯒꯤ ꯃꯔꯝꯗꯒꯤꯁꯨ, ꯑꯗꯨꯒ ꯑꯩꯈꯣꯏꯒꯤ ꯃꯦꯃꯣꯔꯤ ꯑꯣꯏꯅꯕ, ꯃꯦꯃꯣꯔꯤ ꯑꯣꯏꯅꯕ ꯑꯃ ꯑꯄꯤꯛ ꯑꯄꯤꯛꯄ ꯚꯤꯗꯤꯑꯣ ꯃꯌꯥꯝꯁꯤꯅ ꯍꯌꯦꯡ ꯑꯩꯈꯣꯏꯅ ꯍꯅꯨꯔꯒꯁꯨ ꯌꯦꯡꯕꯗ ꯅꯨꯡꯁꯤꯗꯣꯏꯅꯤꯗꯅ꯫ ꯏꯆꯥꯅꯁꯨ, "ꯑꯦ, ꯑꯩꯒꯤ ꯃꯃꯥ ꯕꯕꯥꯁꯤꯅ ꯁꯨꯃꯥꯏꯅ ꯑꯩꯕꯨ ꯌꯣꯛꯄꯤꯔꯛꯄ ꯖꯥꯠꯅꯤ, ꯑꯗꯩꯗꯤ ꯄꯨꯄꯨ ꯕꯣꯕꯣꯛꯅ ꯁꯨꯃꯥꯏꯅ ꯅꯨꯡꯁꯤꯔꯛꯄ ꯖꯥꯠꯅꯤ" ꯍꯥꯏꯕꯗꯣ ꯍꯌꯦꯡ ꯃꯥꯅ ꯆꯥꯎꯔꯒꯁꯨꯅꯦ ꯑꯗꯨꯝ ꯌꯦꯡꯖꯍꯧꯅꯕ ꯑꯅ ꯑꯩꯅ ꯅꯝꯕꯅꯦꯕꯀꯣ꯫ ꯑꯗꯩꯗꯤ ꯐꯦꯃꯤꯂꯤ ꯑꯩꯈꯣꯏꯒꯤ ꯃꯌꯥꯝ ꯄꯨꯜꯂꯤꯕ ꯈꯣꯠꯂꯤꯕ ꯅꯨꯡꯁꯤꯗ꯭ꯔꯅꯦ ꯁꯨꯝ ꯚꯤꯗꯤꯑꯣ ꯃꯆꯥ ꯃꯆꯥꯗꯣ? ꯑꯗꯨꯗ ꯑꯃꯨꯛ ꯅꯣꯏꯅ ꯌꯦꯡꯕꯤꯗꯅ ꯁꯞꯄꯣꯔꯠ ꯇꯧꯕꯤꯗꯅ 10Kꯒ ꯌꯧꯔꯛꯏꯅꯦꯕꯀꯣ꯫ ꯑꯗꯣ ꯃꯌꯥꯝ ꯊꯥꯒꯠꯆꯔꯤ꯫ ꯃꯇꯨꯡ ꯇꯥꯕ ꯚꯤꯗꯤꯑꯣ ꯒꯤꯐ ꯑꯋꯦꯒꯤꯁꯨ ꯇꯧꯔꯁꯦ꯫ ꯑꯗꯨꯒ ꯚꯤꯗꯤꯑꯣ ꯃꯆꯥ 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 ꯁꯨꯝ ꯊꯥꯒꯠꯂꯛꯀꯦ꯫ ꯑꯗꯣ ꯃꯌꯥꯝꯅ ꯉꯁꯤꯒꯤ ꯀꯣꯏꯁꯟ ꯑꯦꯟ ꯑꯟꯁꯔ ꯔꯥꯎꯟꯁꯤꯗ ꯀꯣꯏꯁꯟ ꯑꯐꯠꯇꯕ, ꯍꯥꯏꯕꯗꯤ ꯋꯥꯈꯜ ꯅꯨꯡꯉꯥꯏꯔꯣꯏꯗꯕ ꯀꯃꯦꯟ ꯑꯝꯇꯁꯨ ꯄꯤꯕꯤꯔꯛꯇꯦ꯫ ꯑꯗꯩꯗꯤ ꯋꯥꯈꯜ ꯅꯨꯡꯉꯥꯏꯇꯕ ꯀꯣꯏꯁꯟ ꯑꯝꯇꯁꯨ ꯍꯪꯕꯤꯔꯛꯇꯦ꯫ ꯑꯁꯨꯛꯀꯤ ꯃꯇꯤꯛ ꯃꯌꯥꯝꯅ ꯅꯨꯡꯁꯤꯕꯤꯕꯁꯦ ꯎꯔꯒ ꯇꯁꯦꯡꯅ ꯊꯃꯣꯏꯁꯦ ꯌꯧꯅ ꯄꯦꯜꯂꯦꯕꯀꯣ꯫ ꯑꯗꯣ ꯃꯌꯥꯝ ꯊꯥꯒꯠꯆꯔꯤ꯫ ꯑꯩꯅ ꯍꯩꯕ ꯍꯩꯇꯕ ꯑꯟꯁꯔ ꯃꯌꯥꯝ ꯄꯤꯊꯣꯛꯈ꯭ꯔꯦꯀꯣ꯫ ꯑꯗꯣ thank you, thank you everyone.